ꯃꯌꯥꯝ ꯆꯨꯝꯕ ꯆꯨꯝꯗꯕ ꯌꯦꯡꯁꯤꯀꯣ ꯑꯝꯇ꯫ ꯑꯣꯟꯊꯣꯛꯑꯒꯦ꯫ ꯑꯩ ꯂꯦꯞꯄꯗꯨ ꯁꯤꯗꯅꯦꯕ꯫ ꯑꯗꯨ꯫ ꯆꯨꯝꯃꯦ ꯃꯌꯥꯝ, ꯍꯧꯖꯤꯛ ꯍꯥꯏꯗꯤ ꯕ꯭ꯔꯣꯅ ꯉꯁꯥꯏꯒꯤ ꯌꯨꯝꯗꯒꯤ ꯑꯩꯅ ꯂꯦꯞꯀꯗꯕ ꯖꯒꯥꯗꯣ ꯄ꯭ꯔꯤꯗꯤꯛ ꯇꯧꯔꯒ ꯂꯥꯛꯄꯗꯣ ꯑꯩꯈꯣꯏ ꯉꯁꯥꯏ ꯑꯩꯅ ꯊꯝꯕꯗꯣ ꯑꯣꯏꯔꯝꯃꯦ꯫ ꯉꯔꯥꯡꯁꯦ ꯃꯌꯥꯝꯅ ꯅꯝꯃꯣ ꯍꯥꯏꯕ ꯚꯤꯗꯤꯑꯣ ꯑꯃ ꯃꯦꯖꯤꯛꯇꯣ ꯑꯩꯅ ꯇꯧꯔꯒ ꯑꯃ ꯇꯥꯛꯊꯣꯛꯄ ꯄ꯭ꯔꯦꯡꯀꯤꯗꯣ ꯉꯔꯥꯡꯁꯦ ꯅꯝꯃꯦꯕ꯫ ꯑꯗꯣ ꯅꯝꯃꯒ ꯊꯥꯒꯠꯂꯦ꯫ ꯊꯥꯒꯠꯂꯀꯥꯟꯁꯤꯗ 2K views ꯑꯗꯥꯏ ꯌꯧꯔꯛꯄꯗ ꯀꯣꯄꯤꯔꯥꯏꯠ ꯑꯃ ꯂꯥꯛꯑꯦꯕ꯫ ꯑꯗꯨꯅ ꯉꯁꯥꯏꯒꯤ ꯚꯤꯗꯤꯑꯣꯗꯣ ꯑꯩ ꯑꯗꯨꯝ ꯂꯧꯊꯣꯛꯈ꯭ꯔꯦꯕꯀꯣ꯫ ꯑꯗꯨ ꯉꯁꯤ ꯑꯌꯨꯛ ꯑꯃꯨꯛ ꯊꯥꯒꯠꯂꯝꯕꯅꯦꯕꯀꯣ, ꯉꯔꯥꯡ ꯊꯥꯒꯠꯂꯝꯕꯗꯣ꯫ ꯑꯗꯨꯗꯨꯅ ꯑꯗꯨꯃꯥꯏꯅ ꯑꯃ ꯑꯃꯨꯛ ꯊꯥꯒꯠꯂꯒ ꯍꯟꯖꯟꯅ ꯊꯥꯒꯠꯄꯁꯦ, ꯀꯟꯇꯦꯟ ꯃꯥꯟꯅꯕꯁꯦ ꯀꯩꯅꯣ ꯇꯧꯋꯦꯕ, ꯚ꯭ꯌꯨꯁꯦ ꯅꯝꯊꯈ꯭ꯔꯦꯕ꯫ ꯑꯗꯨꯅ ꯃꯌꯥꯝꯒꯤ ꯍꯣꯝꯗ ꯑꯗꯩ ꯔꯤꯀꯃꯦꯟꯗꯦꯠ ꯀꯩꯀꯥꯗ ꯊꯣꯛꯑꯝꯃꯔꯣꯏꯕꯀꯣ꯫ ꯑꯗꯨꯅ ꯃꯤ ꯑꯌꯥꯝꯕ ꯌꯦꯡꯗꯕ ꯌꯥꯎꯔꯝꯒꯅꯤ꯫ ꯑꯗꯨꯅ ꯃꯌꯥꯝꯅ ꯁꯦꯝꯃꯣ ꯍꯥꯏꯕ ꯁꯦꯝꯈꯤꯕꯅꯦꯕ ꯉꯁꯥꯏꯒꯤ ꯄ꯭ꯔꯦꯡꯀꯤꯗꯣ꯫ ꯑꯗꯨꯗꯣ ꯊꯥꯒꯠꯂꯝꯅꯦꯅ ꯍꯥꯏꯒꯦ ꯇꯧꯅꯦ꯫ ꯑꯗꯣ ꯁꯤꯒꯤ ꯚꯤꯗꯤꯑꯣꯁꯤꯒꯤ ꯍꯦꯛ ꯃꯃꯥꯡꯗ ꯑꯣꯏꯕꯅꯦꯕ ꯑꯗꯨꯒꯤꯗꯣ꯫ ꯑꯗꯣ ꯉꯁꯤꯒꯤꯁꯤꯗꯤ ꯏꯟꯇꯔꯚ꯭ꯌꯨꯅꯦ꯫ ꯑꯗꯨ ꯍꯧꯖꯤꯛ ꯏꯟꯇꯔꯚ꯭ꯌꯨ ꯅꯝꯃꯛꯑꯅꯤ꯫ ꯑꯩꯈꯣꯏ ꯏꯟꯇꯔꯚ꯭ꯌꯨ ꯅꯝꯅꯕ ꯂꯩꯔꯦ꯫ ꯑꯗꯨꯒ ꯉꯁꯥꯏꯒꯤ ꯑꯩꯅ ꯍꯥꯏꯅꯤꯡꯉꯤꯁꯤꯅ ꯉꯁꯥꯏꯒꯤ ꯄ꯭ꯔꯦꯡꯀꯤꯗꯣ ꯅꯝꯃꯝꯅꯦ꯫ ꯑꯗꯨꯁꯨ ꯃꯌꯥꯝ ꯌꯦꯡꯉꯣ ꯁꯤ ꯚꯤꯗꯤꯑꯣꯁꯤ ꯃꯃꯥꯡꯗ꯫ ꯑꯗꯨꯗꯤ ꯃꯌꯥꯝ ꯑꯩꯈꯣꯏ ꯏꯟꯇꯔꯚ꯭ꯌꯨ ꯍꯧꯔꯁꯦ꯫ ꯍꯟꯗꯛ ꯅꯤꯉꯣꯜ ꯅꯨꯃꯤꯠ ꯍꯥꯏꯔꯤꯕ ꯁꯣꯔꯠ ꯐꯤꯂꯝ ꯒꯣ ꯔꯤꯌꯦꯛ ꯍꯥꯏꯔꯤꯕ ꯆꯦꯅꯦꯜ ꯑꯁꯤꯗꯒꯤ ꯊꯥꯒꯠꯂꯛꯄ ꯉꯁꯥꯏꯒꯤ ꯁꯣꯔꯠ ꯐꯤꯂꯝ ꯑꯁꯤ ꯍꯟꯗꯛ ꯅꯧꯅ ꯊꯥꯒꯠꯂꯛꯄꯅꯤ, ꯅꯤꯉꯣꯜ ꯆꯥꯛꯀꯧꯕꯒ ꯃꯔꯤ ꯂꯩꯅꯅ꯫ ꯍꯥꯏꯔꯤꯕ ꯁꯣꯔꯠ ꯐꯤꯂꯝ ꯑꯁꯤ ꯍꯧꯖꯤꯛ 100K views ꯍꯦꯟꯈ꯭ꯔꯦ꯫ ꯑꯗꯨ ꯃꯁꯤꯒꯤ ꯁꯣꯔꯠ ꯐꯤꯂꯝ ꯊꯥꯒꯠꯂꯛꯂꯤꯕ ꯆꯦꯅꯦꯜ ꯒꯣ ꯔꯤꯌꯦꯛ ꯑꯁꯤꯗ ꯑꯩꯈꯣꯏꯒꯤ ꯁꯣꯔꯠ ꯐꯤꯂꯝ ꯑꯁꯤꯒꯤ ꯄ꯭ꯔꯗ꯭ꯌꯨꯁꯔ, ꯗꯥꯏꯔꯦꯛꯇꯔ ꯄꯨꯝꯅꯃꯛ ꯑꯣꯏꯔꯤꯕ ꯑꯩꯈꯣꯏꯒꯤ ꯒꯣ ꯔꯤꯌꯦꯛꯄꯨ ꯑꯩꯈꯣꯏꯒꯤ ꯄꯥꯏꯔꯤꯕ ꯕ꯭ꯔꯣ ꯑꯅꯤꯅꯤ ꯑꯩꯒꯤ ꯅꯥꯀꯟꯗ ꯐꯝꯂꯤꯕꯁꯤꯡ ꯑꯁꯤ꯫ ꯑꯍꯥꯟꯕꯃꯛꯇꯗ ꯑꯩꯈꯣꯏꯒꯤ ꯕ꯭ꯔꯣꯁꯤꯡ ꯑꯁꯤ ꯏꯟꯇ꯭ꯔꯗ꯭ꯌꯨꯁ ꯇꯧꯒꯦ꯫ ꯑꯩꯈꯣꯏ ꯕ꯭ꯔꯣꯒꯤ ꯃꯤꯡ ꯑꯃꯁꯨꯡ ꯂꯩꯐꯝ ꯊꯝꯕꯤꯌꯨ꯫ ꯑꯩꯒꯤ ꯃꯤꯡꯁꯦ ꯃꯣꯏꯔꯥꯡꯊꯦꯝ ꯃꯅꯤꯆꯟꯗ꯭ꯔ ꯃꯩꯇꯩ, ꯑꯗꯨꯒ ꯑꯩꯒꯤ ꯂꯩꯐꯝꯁꯤꯅ ꯁꯒꯣꯜꯕꯟ ꯇꯦꯔꯥ ꯁꯥꯗꯣꯛꯄꯝꯗꯒꯤꯅꯤ꯫ ꯑꯗꯣ ꯑꯩ ꯍꯧꯖꯤꯛ ꯒ꯭ꯔꯦꯖꯨꯑꯦꯁꯟ ꯂꯣꯏꯖꯔꯦ꯫ ꯑꯗꯣ ꯒ꯭ꯔꯦꯖꯨꯑꯦꯁꯟ ꯂꯣꯏꯔꯕ ꯃꯇꯨꯡꯗ ꯑꯃꯨꯛ ꯌꯨꯇꯨꯕ ꯆꯦꯅꯦꯜꯁꯤꯗ ꯌꯨꯇꯨꯕꯔ ꯑꯣꯏꯅ ꯑꯃꯨꯛ ꯆꯪꯉꯛꯄꯅꯤ꯫ ꯑꯩꯒꯤ ꯃꯤꯡ ꯔꯕꯤ ꯀꯧꯋꯦ, ꯑꯗꯨꯒ ꯑꯩꯒꯤ ꯂꯩꯐꯝꯁꯤꯅ ꯘꯔꯤ ꯑꯋꯥꯡ ꯂꯩꯀꯥꯏꯗ ꯍꯧꯖꯤꯛ ꯍꯧꯖꯤꯛꯁꯦ ꯂꯩꯖꯔꯤ꯫ ꯅꯤꯉꯣꯜ ꯅꯨꯃꯤꯠ ꯍꯥꯏꯔꯤꯕ ꯁꯣꯔꯠ ꯐꯤꯂꯝ ꯑꯁꯤꯗ ꯕ꯭ꯔꯣꯅ ꯀꯩ ꯋꯥꯈꯜꯂꯣꯟ ꯈꯜꯂꯒ ꯑꯃꯗꯤ ꯃꯌꯥꯝꯗ ꯀꯩ ꯃꯦꯁꯦꯖ ꯄꯤꯒꯦ ꯍꯥꯏꯅ ꯈꯜꯂꯒ ꯉꯁꯥꯏꯒꯤ ꯁꯣꯔꯠ ꯐꯤꯂꯝꯁꯦ ꯄꯨꯊꯣꯛꯄꯒꯤ ꯋꯥꯈꯜ ꯂꯥꯛꯈꯤꯕꯅꯣ? ꯑꯗꯣ ꯈꯛꯇ ꯊꯝꯕꯤꯌꯨꯅꯦ꯫ ꯃꯁꯤꯒꯤ ꯁꯣꯔꯠ ꯐꯤꯂꯝ ꯑꯁꯦ ꯑꯩꯒꯤ ꯋꯥꯈꯜꯂꯣꯟꯗ ꯁꯨꯝ ꯀꯩꯅꯤ ꯑꯃ ꯍꯥꯏꯖꯧꯑꯣꯅ ꯀꯩꯅꯤ ꯍꯥꯏꯔꯒꯗꯤ, ꯑꯃ ꯍꯧꯖꯤꯛꯀꯥꯟꯒꯤ ꯅꯤꯉꯣꯜ ꯆꯥꯛꯀꯧꯕ ꯀꯥꯏꯅ ꯁꯨꯝ ꯀꯩꯅꯤ ꯍꯥꯏꯕ ꯈꯣꯠꯄꯁꯦ ꯂꯩꯔꯒꯅ ꯁꯨꯝ ꯀꯩꯅꯤ ꯍꯥꯏꯕ ꯈꯣꯠꯄꯁꯦ ꯍꯥꯏ ꯇꯥꯔꯗꯤ ꯑꯃ ꯌꯥꯝꯅ ꯃꯥꯒꯤ ꯑꯎꯟꯄꯣꯠꯀꯨꯝꯕ ꯎꯟꯕꯗ ꯌꯥꯝꯅ ꯀꯩꯅꯤ ꯃꯥꯒꯤ ꯍꯥꯏ-ꯐꯥꯏ ꯑꯣꯏꯕ, ꯃꯌꯥꯝꯗꯒꯤ ꯀꯩꯅꯣ ꯈꯔ ꯍꯦꯟꯗꯣꯛꯅ ꯍꯦꯟꯅ ꯄꯤꯒꯦ ꯈꯣꯠꯀꯦ ꯍꯥꯏꯕꯒꯤ ꯌꯥꯝꯅ ꯂꯥꯏꯔꯕꯒ ꯏꯅꯥꯛ ꯈꯨꯟꯕꯒ ꯁꯨꯝ ꯑꯅꯤꯁꯦ ꯌꯦꯡꯅꯕ ꯀꯥꯟꯗꯀꯣ, ꯌꯥꯝꯅ ꯊꯥꯛꯁꯦ ꯀꯩꯅꯣ ꯈꯦꯠꯅꯅ ꯎꯕꯁꯦ, ꯑꯩꯒꯤ ꯃꯥꯏꯟꯁꯦꯠꯇ ꯁꯨꯝ ꯀꯩꯅꯣ ꯍꯥꯏꯔꯒꯗꯤ ꯂꯥꯏꯔꯕꯒ ꯏꯅꯥꯛ ꯈꯨꯟꯕꯒꯁꯦ ꯆꯞ ꯀꯩꯅꯣ ꯃꯥꯟꯅꯅ, ꯍꯥꯏꯗꯤ ꯃꯌꯥꯝꯒꯤ ꯃꯤꯠꯌꯦꯡꯗ ꯁꯨꯃꯥꯏꯅ ꯄꯣꯠꯁꯤ ꯑꯣꯏꯍꯜꯂꯒꯗꯤ ꯑꯅꯤꯃꯛꯁꯦ ꯍꯥꯏꯗꯤ ꯁꯃꯥꯖꯅ ꯁꯨꯝ ꯁꯤꯒꯤ ꯃꯇꯧꯁꯦ ꯀꯩꯅꯣ ꯇꯝꯅꯔꯛꯅꯕꯒꯤꯗꯃꯛꯇ ꯑꯩꯅ ꯃꯤꯌꯥꯝꯗ ꯃꯦꯁꯦꯖꯇꯣ ꯀꯩꯅꯣ ꯄꯤꯅꯤꯡꯕ꯫ ꯑꯗꯨꯗꯒꯤ ꯑꯃꯅ ꯑꯩꯅ ꯑꯅꯤꯁꯨꯕꯗ ꯃꯦꯁꯦꯖ ꯀꯩꯅꯣ ꯄꯤꯅꯤꯡꯉꯤꯁꯤꯅ, ꯍꯥꯏꯗꯤ ꯌꯥꯝ ꯉꯟꯅ ꯌꯨꯝ ꯄꯥꯟꯕ ꯍꯥꯏꯕꯁꯤꯅ ꯍꯥꯏꯗꯤ ꯃꯥꯡꯖꯕ ꯌꯥꯝ ꯂꯩ꯫ ꯍꯥꯏꯗꯤ ꯃꯣꯏꯗꯤ ꯑꯉꯥꯡ ꯑꯣꯏꯔꯤꯕꯅꯤꯅ ꯃꯣꯏꯒꯤ ꯋꯥꯈꯜꯂꯣꯟꯁꯤꯗ ꯀꯔꯤ ꯇꯧꯔꯛꯀꯅꯤ, ꯀꯔꯤ ꯑꯣꯏꯔꯛꯀꯅꯤ ꯍꯥꯏꯕ ꯄꯣꯠꯁꯦ ꯇꯨꯡꯒꯤꯗ ꯈꯪꯗꯕꯅꯤꯅ ꯁꯤꯒꯤꯁꯦ ꯃꯥꯡꯖꯕ ꯂꯩ ꯍꯥꯏꯗꯨꯅ ꯑꯩ ꯁꯤꯒꯤ ꯐꯤꯂꯝꯁꯤꯗ ꯃꯦꯁꯦꯖ ꯄꯤꯅꯤꯡꯕꯒꯤ ꯋꯥꯈꯜꯂꯣꯟꯁꯦ ꯐꯥꯎꯔꯛꯑꯒ ꯑꯩ ꯐꯤꯂꯝ ꯑꯁꯤ ꯑꯩꯅ ꯏꯔꯛꯈꯤꯕꯅꯤ꯫ ꯁꯨꯝꯅ ꯉꯁꯥꯏꯒꯤ ꯁꯣꯔꯠ ꯐꯤꯂꯝ ꯅꯤꯉꯣꯜ ꯅꯨꯃꯤꯠ ꯍꯥꯏꯔꯤꯕ ꯑꯁꯤ ꯌꯥꯝ ꯊꯤꯅ, ꯀꯩ ꯍꯥꯏꯇꯥꯔꯦ, ꯃꯌꯥꯝꯗ ꯃꯦꯁꯦꯖ ꯄꯤꯕ ꯑꯣꯏꯕ ꯌꯥꯝ ꯀꯥꯟꯅꯕ ꯁꯣꯔꯠ ꯐꯤꯂꯝ ꯑꯃ ꯑꯣꯏꯔꯤ꯫ ꯑꯗꯨꯅ ꯃꯌꯥꯝ ꯁꯨꯡꯁꯣꯏ ꯁꯣꯏꯗꯅ ꯉꯁꯥꯏꯒꯤ ꯁꯣꯔꯠ ꯐꯤꯂꯝ ꯑꯁꯤꯕꯨꯁꯨ ꯌꯦꯡꯕꯤꯌꯨ, ꯒꯣ ꯔꯤꯌꯦꯛ ꯍꯥꯏꯔꯤꯕ ꯆꯦꯅꯦꯜ ꯑꯁꯤꯗ꯫ ꯃꯈꯥ ꯇꯥꯔꯛꯄ ꯑꯣꯏꯅ ꯉꯁꯥꯏꯒꯤ ꯑꯩꯈꯣꯏꯒꯤ ꯁꯣꯔꯠ ꯐꯤꯂꯝ ꯑꯁꯤꯒꯤ ꯗꯥꯏꯔꯦꯛꯇꯔ, ꯄ꯭ꯔꯣꯗ꯭ꯌꯨꯁꯔ ꯑꯃꯗꯤ ꯃꯁꯤꯗ ꯀꯅꯥ ꯀꯅꯥꯅ ꯑꯦꯛ ꯇꯧꯏ ꯑꯃꯗꯤ ꯃꯁꯤ ꯄꯨꯊꯣꯛꯄꯁꯤꯗ ꯀꯃꯥꯏ ꯀꯃꯥꯏꯅ ꯇꯧꯈꯤꯕꯅꯣ ꯍꯥꯏꯕꯗꯨ ꯕ꯭ꯔꯣꯅ ꯈꯤꯇꯪ ꯊꯝꯕꯤꯌꯨꯅꯦ꯫ ꯆꯨꯝꯃꯦ꯫ ꯇꯁꯦꯡꯅ ꯍꯥꯏꯔꯒꯗꯤ ꯑꯩꯈꯣꯏꯒꯤ ꯒꯣ ꯔꯤꯌꯦꯛ ꯆꯦꯅꯦꯜꯁꯤꯗ ꯑꯩꯈꯣꯏꯒꯤ ꯁꯤ ꯐꯤꯂꯝꯁꯤ ꯊꯥꯒꯠꯈ꯭ꯔꯦꯀꯣ꯫ ꯑꯗꯒꯤ ꯑꯩꯈꯣꯏ ꯁꯤꯒꯤ ꯍꯟꯗꯛ ꯄꯨꯊꯣꯛꯈꯤꯕ ꯅꯤꯉꯣꯜꯒꯤ ꯅꯨꯃꯤꯠ ꯍꯥꯏꯁꯦ ꯇꯁꯦꯡꯅ ꯍꯥꯏꯇꯥꯔꯒꯗꯤ ꯏꯁꯄꯤꯁꯦꯜꯂꯤ ꯑꯩꯈꯣꯏ ꯅꯤꯉꯣꯜꯁꯤꯡꯒꯤꯗꯃꯛꯇ, ꯑꯩꯈꯣꯏ ꯃꯅꯤꯄꯨꯔꯗ ꯂꯩꯔꯤꯕ ꯅꯤꯉꯣꯜꯁꯤꯡꯒꯤꯗꯃꯛꯇꯁꯨ ꯄꯨꯊꯣꯛꯈꯤꯕꯅꯤ꯫ ꯑꯗꯨꯒ ꯁꯤꯗ ꯂꯩꯔꯤꯕ ꯗꯤꯔꯦꯛꯇꯔ, ꯄ꯭ꯔꯣꯗ꯭ꯌꯨꯁꯔꯁꯦ ꯍꯥꯏꯇꯥꯔꯒꯗꯤ ꯇꯁꯦꯡꯅ ꯑꯩꯈꯣꯏ ꯔꯕꯤ ꯀꯨꯃꯥꯔ ꯏꯃꯥꯟꯅꯕ, ꯑꯩ ꯕꯦꯁ ꯐ꯭ꯔꯦꯟ, ꯃꯥꯒ ꯑꯩꯒꯁꯦ ꯏꯕꯥꯅꯤꯃꯛꯅ ꯗꯤꯔꯦꯛꯇꯔ ꯑꯃꯁꯨꯡ ꯄ꯭ꯔꯣꯗ꯭ꯌꯨꯁꯔ ꯏꯕꯥꯅꯤꯃꯛꯅ ꯑꯣꯏꯔꯦ꯫ ꯑꯗꯨꯒ ꯀꯦꯃꯦꯔꯥꯃꯦꯟꯁꯦ ꯑꯩꯈꯣꯏꯒꯤ ꯏꯁꯄꯤꯁꯦꯜ ꯀꯦꯃꯦꯔꯥ ꯇꯣꯉꯥꯟꯅ ꯑꯩꯈꯣꯏꯒꯤ ꯕꯤꯁꯣ ꯅꯤꯡꯊꯧꯖꯥ ꯍꯥꯏꯅ ꯑꯩꯈꯣꯏꯒꯤ ꯀꯀꯥ ꯍꯥꯏꯕ ꯇꯥꯔꯦ, ꯑꯩꯈꯣꯏ ꯏꯌꯥꯝꯕ ꯍꯥꯏꯒꯗ꯭ꯔꯥ, ꯀꯀꯥ ꯍꯥꯏꯅ ꯀꯀꯥ ꯑꯃ ꯂꯩ꯫ ꯑꯗꯨꯅ ꯃꯥꯅ ꯒꯦꯁ ꯀꯦꯃꯦꯔꯥ ꯑꯣꯏꯅ ꯂꯩꯔꯒ ꯑꯩꯈꯣꯏ ꯄꯨꯂꯞ ꯄꯨꯜꯂꯀꯥꯟꯗ ꯁꯣꯔꯠ ꯐꯤꯂꯝꯁꯤ ꯄꯨꯊꯣꯛꯈꯤꯕꯅꯤ꯫ ꯑꯗꯣ ꯐꯤꯂꯝꯁꯤ ꯇꯁꯦꯡꯅ ꯀꯥꯁ ꯀ꯭ꯔꯨ ꯍꯥꯏꯇꯥꯔꯦ, ꯇꯁꯦꯡꯅ ꯍꯥꯏꯇꯥꯔꯒꯗꯤ ꯑꯩꯈꯣꯏꯒꯤ ꯀꯥꯁꯁꯦ ꯑꯩꯈꯣꯏꯒꯤ ꯃꯅꯤꯄꯨꯔꯒꯤ ꯌꯥꯝꯅ ꯐꯥꯎꯕ ꯑꯗꯨꯒꯨꯝꯕ ꯃꯈꯜꯒꯤ ꯀꯥꯁꯁꯤꯡꯗꯤ ꯑꯩꯈꯣꯏꯅ ꯄꯨꯊꯣꯛꯇꯦꯕ꯫ ꯍꯥꯏꯕꯗꯤ ꯀꯩꯒꯤꯅꯣ ꯍꯥꯏꯕ ꯃꯇꯝꯗ ꯃꯣꯏꯗꯤ ꯇꯁꯦꯡꯅ ꯍꯥꯏꯗꯤ ꯃꯣꯏꯒꯤ ꯂꯥꯏꯟ ꯑꯃ ꯂꯩꯖꯕꯅꯤꯅ, ꯑꯩꯈꯣꯏꯅ ꯑꯃꯨꯛ ꯄꯨꯊꯣꯛꯏꯁꯤꯅ ꯑꯩꯈꯣꯏꯒꯤ ꯃꯅꯤꯄꯨꯔꯒꯤ ꯂꯥꯏꯠ ꯌꯨꯖꯔꯁ ꯍꯥꯏꯅ ꯀꯥꯡꯕꯨ ꯑꯃ ꯂꯩ, ꯃꯣꯏꯒꯤ ꯑꯃꯨꯛ ꯇꯣꯉꯥꯟꯅ ꯄ꯭ꯂꯦꯠꯐꯣꯝ ꯑꯃꯨꯛ ꯁꯦꯝꯕꯤꯕ꯫ ꯑꯩꯈꯣꯏꯅ ꯇꯁꯦꯡꯅ ꯍꯥꯏꯇꯥꯔꯒꯗꯤ ꯑꯩꯈꯣꯏꯒꯤ ꯆꯦꯅꯦꯜꯁꯤꯁꯨ ꯑꯌꯥꯝꯕꯅ ꯃꯣꯏꯒꯤ ꯄ꯭ꯂꯦꯠꯐꯣꯝ ꯑꯣꯏꯅ ꯁꯦꯝꯕꯤꯕꯅꯦ꯫ ꯃꯣꯏꯒꯤ ꯐꯅꯤ ꯚꯤꯗꯤꯑꯣꯁꯀꯨꯝꯕ ꯀꯩꯒꯨꯝꯕ ꯃꯌꯥꯝ ꯑꯃ ꯁꯨꯝ ꯄꯨꯊꯣꯔꯛꯄꯗꯒꯤ ꯇꯞ ꯇꯞꯅ ꯁꯤꯒꯤ ꯐꯤꯂꯝꯁꯤꯁꯨ ꯂꯥꯛꯈꯤꯕꯅꯦꯕ꯫ ꯑꯗꯨꯗꯨꯅ ꯁꯤꯒꯤ ꯂꯥꯏꯠ ꯌꯨꯖꯔꯁꯤꯡꯁꯤ ꯄꯨꯂꯞ ꯄꯨꯟꯁꯤꯜꯂꯀꯥꯟꯗ ꯃꯣꯏ ꯃꯌꯥꯝꯒꯤ ꯄ꯭ꯂꯦꯠꯐꯣꯝ ꯑꯃ ꯑꯣꯏꯅ ꯁꯦꯝꯕꯤꯔꯒ ꯑꯩꯈꯣꯏꯒꯤ ꯁꯤꯅꯤꯌꯔ ꯑꯥꯔꯇꯤꯁ ꯍꯥꯏꯇꯥꯔꯦ, ꯑꯩꯈꯣꯏ ꯏꯃꯥ ꯍꯦꯃꯥꯕꯇꯤꯒ ꯑꯩꯈꯣꯏꯒꯤ ꯏꯃꯥ ꯊꯣꯏꯊꯣꯏ ꯃꯣꯝꯕꯤ ꯍꯥꯏꯅ ꯃꯌꯥꯝ ꯈꯪꯅꯕ ꯏꯃꯥ ꯊꯣꯏꯊꯣꯏꯒ ꯄꯨꯂꯞ ꯄꯨꯜꯂꯀꯥꯟꯗ ꯐꯤꯂꯝꯁꯦ ꯑꯗꯨꯃꯥꯏꯅ ꯇꯧꯔꯒ ꯄꯨꯊꯣꯛꯈꯤ꯫ ꯑꯗꯨꯒ ꯍꯧꯖꯤꯛ ꯃꯥꯏ ꯄꯥꯛꯇꯅ ꯃꯌꯥꯝ ꯄꯨꯂꯞ ꯑꯃꯨꯛ ꯌꯦꯡꯃꯤꯟꯅꯩꯁꯤꯅꯤ꯫ ꯉꯁꯥꯏꯒꯤ ꯍꯥꯏꯔꯤꯕ ꯁꯣꯔꯠ ꯐꯤꯂꯝ ꯑꯁꯤꯗ ꯑꯩꯈꯣꯏꯒꯤ ꯏꯃꯥ ꯊꯣꯏꯊꯣꯏ ꯑꯗꯨꯒ ꯏꯃꯥ ꯍꯦꯃꯥꯕꯇꯤ ꯃꯈꯣꯏ ꯑꯅꯤꯁꯨ ꯁꯔꯨꯛ ꯌꯥꯏ ꯍꯥꯏ, ꯑꯃꯁꯨꯡ ꯑꯩꯈꯣꯏꯒꯤ ꯂꯥꯏꯛ ꯌꯨꯖꯔꯁ ꯀꯩꯒꯤ ꯃꯌꯥꯝꯒꯤ, ꯍꯥꯏꯗꯤ ꯑꯩꯈꯣꯏ ꯃꯅꯤꯄꯨꯔꯗ ꯂꯩꯔꯤꯕ ꯇꯦꯂꯦꯟ ꯂꯩꯔꯤꯕ, ꯑꯦꯛꯇꯤꯡ ꯀꯩꯀꯥꯗ ꯇꯦꯂꯦꯟ ꯂꯩꯔꯤꯕꯁꯤꯡꯁꯤ ꯑꯩꯈꯣꯏꯒꯤ ꯕ꯭ꯔꯣ ꯍꯣꯏꯅ ꯄꯨꯊꯣꯛꯅꯤꯡꯕꯒꯤ ꯋꯥꯈꯜꯂꯣꯟꯒ ꯂꯣꯏꯅꯅ ꯉꯁꯥꯏꯒꯤ ꯁꯣꯔꯠ ꯐꯤꯂꯝꯁꯦ ꯄꯨꯊꯣꯛꯆꯕꯅꯤ ꯍꯥꯏ꯫ ꯑꯗꯨꯅ ꯃꯌꯥꯝ ꯉꯁꯥꯏꯒꯤ ꯁꯣꯔꯠ ꯐꯤꯂꯝꯁꯦ ꯑꯩꯈꯣꯏ ꯁꯨꯡꯁꯣꯏ ꯁꯣꯏꯗꯅ ꯌꯦꯡꯕꯤꯌꯨ꯫ ꯃꯦꯁꯦꯖꯁꯨ ꯄꯤꯕ ꯉꯝꯕ, ꯑꯗꯒꯤ ꯑꯩꯈꯣꯏꯒꯤ ꯃꯅꯤꯄꯨꯔꯗ ꯂꯩꯔꯤꯕ ꯇꯦꯂꯦꯟꯇꯦꯠ ꯂꯩꯔꯤꯕ ꯑꯩꯈꯣꯏ ꯑꯦꯛꯇꯔꯁ ꯀꯩꯁꯤꯗꯒꯤꯁꯨ ꯄ꯭ꯂꯦꯠꯐꯣꯔꯝ ꯑꯣꯏꯕ ꯑꯩꯈꯣꯏꯒꯤ ꯁꯣꯔꯠ ꯐꯤꯂꯝꯅꯤ꯫ 100K ꯚ꯭ꯌꯨꯁꯨ ꯍꯦꯟꯈ꯭ꯔꯕꯅꯤ ꯌꯨꯇ꯭ꯌꯨꯕꯇ꯫ ꯃꯌꯥꯝ ꯑꯗꯨꯅ ꯁꯤꯒꯤ ꯁꯣꯔꯠ ꯐꯤꯂꯝꯁꯦ ꯁꯨꯡꯁꯣꯏ ꯁꯣꯏꯗꯅ ꯌꯦꯡꯕꯤꯌꯨ꯫ ꯉꯁꯥꯏ ꯑꯩꯈꯣꯏ ꯈꯪꯉꯦ, ꯉꯁꯥꯏꯒꯤ ꯒꯣ ꯔꯤꯌꯦꯛ ꯍꯥꯏꯔꯤꯕ ꯆꯦꯅꯦꯜ ꯑꯁꯤꯗ ꯁꯣꯔꯠ ꯐꯤꯂꯝ ꯑꯩꯈꯣꯏꯒꯤ ꯅꯤꯉꯣꯜ ꯅꯨꯃꯤꯠ ꯊꯥꯒꯠꯂꯦ꯫ ꯃꯁꯤꯒꯤ ꯆꯦꯅꯦꯜ ꯑꯁꯤꯗ ꯊꯥꯒꯠꯂꯤꯕ ꯁꯣꯔꯠ ꯐꯤꯂꯝ ꯑꯁꯤꯁꯨ ꯁꯛꯁꯦꯁꯐꯨꯜ ꯑꯣꯏꯔꯦ꯫ ꯑꯗꯨꯕꯨ ꯉꯁꯥꯏꯒꯤ ꯆꯦꯅꯦꯜ ꯑꯁꯤꯗ ꯊꯥꯒꯠꯄꯁꯦ ꯁꯣꯔꯠ ꯐꯤꯂꯝꯗ ꯅꯠꯇꯅ ꯑꯇꯩꯒꯤ ꯄ꯭ꯔꯣꯒ꯭ꯔꯥꯝ ꯃꯌꯥꯝ ꯑꯃꯁꯨ ꯎꯏ꯫ ꯑꯗꯣ ꯕ꯭ꯔꯣꯁꯤꯡꯅ ꯉꯁꯥꯏꯒꯤ ꯆꯦꯅꯦꯜ ꯑꯁꯤ ꯁꯣꯔꯠ ꯐꯤꯂꯝꯗ ꯅꯠꯇꯕ ꯀꯩ ꯀꯩ ꯊꯥꯒꯠꯄꯤ ꯑꯃꯁꯨꯡ ꯉꯁꯥꯏꯒꯤ ꯆꯦꯅꯦꯜ ꯑꯁꯤ ꯀꯩ ꯋꯥꯈꯜꯂꯣꯟ ꯈꯜꯂꯒ ꯍꯧꯗꯣꯛꯄꯤꯈꯤꯕꯅꯣ ꯍꯥꯏꯕꯗꯣ ꯈꯤꯇꯪ ꯊꯝꯕꯤꯌꯨꯅꯦ꯫ ꯇꯁꯦꯡꯅ ꯍꯥꯏꯇꯥꯔꯒꯗꯤ ꯑꯩꯈꯣꯏꯁꯤ ꯁꯣꯔꯠ ꯐꯤꯂꯝꯁꯤꯒꯤ ꯃꯃꯥꯡꯗ ꯍꯥꯏꯇꯥꯔꯦ, ꯁꯣꯔꯠ ꯐꯤꯂꯝꯁꯤ ꯇꯧꯗ꯭ꯔꯤꯉꯩꯗ ꯑꯩꯈꯣꯏꯒꯤ ꯐꯅꯤ ꯚꯤꯗꯤꯑꯣꯁꯀꯨꯝꯕ, ꯇꯁꯦꯡꯅ ꯍꯥꯏꯔꯗꯤ ꯒꯣ ꯔꯤꯌꯦꯛ ꯍꯥꯏꯕ ꯆꯦꯅꯦꯜꯁꯤ ꯍꯧꯔꯛꯄꯒꯤ ꯃꯇꯥꯡꯗ ꯍꯥꯏꯒꯦ꯫ ꯍꯥꯏꯗꯤ ꯒꯣ ꯔꯤꯌꯦꯛꯁꯦ ꯀꯃꯥꯏꯅ ꯍꯧꯔꯛꯈꯤꯒꯦ ꯍꯥꯏꯕ ꯃꯇꯝꯗ, ꯏꯃꯥꯟꯅꯕ ꯑꯃꯈꯛꯀꯤ ꯁꯖꯦꯁꯇꯒꯤ ꯒꯣ ꯔꯤꯌꯦꯛꯁꯦ ꯍꯧꯔꯛꯈꯤꯕꯅꯦ꯫ ꯇꯁꯦꯡꯅ ꯃꯥꯅ ꯑꯩꯁꯦ, ꯇꯁꯦꯡꯅ ꯍꯥꯏꯇꯥꯔꯒꯗꯤ ꯋꯥ ꯉꯥꯡꯕ ꯈꯔꯁꯦ ꯌꯥꯝ ꯄꯥꯝꯃꯦ ꯍꯥꯏꯇꯥꯔꯦ, ꯑꯩꯁꯦ ꯏꯁꯥꯒꯤ ꯑꯣꯏꯅ, ꯃꯁꯥꯒꯤ ꯑꯣꯏꯅ꯫ ꯑꯗꯣ ꯋꯥ ꯉꯥꯡꯕ ꯈꯔ ꯄꯥꯝꯕꯁꯤꯗ ꯁꯨꯝ ꯏꯃꯥꯟꯅꯕꯉꯩ ꯁꯨꯝ ꯄꯨꯟꯕꯗ, ꯏꯃꯥꯟꯅꯕ ꯖꯥꯃꯤꯅꯤꯀꯥꯟꯇ ꯍꯥꯏꯅ ꯏꯃꯥꯟꯅꯕ ꯑꯃꯈꯛ ꯂꯩ, ꯃꯥꯅ, "ꯃꯅꯤ, ꯅꯪ ꯋꯥ ꯉꯥꯡꯕꯁꯨ ꯌꯥꯝ ꯄꯥꯝꯃꯦ, ꯑꯗꯨꯗꯨꯅ ꯅꯪ ꯀꯩꯀꯩ ꯐꯤꯂꯝꯒꯤ ꯑꯦꯅꯥꯂꯥꯏꯁ ꯇꯧꯕ ꯈꯣꯠꯄꯁꯨ ꯅꯪ ꯑꯗꯨꯒꯨꯝꯕ ꯌꯥꯝ ꯄꯥꯝꯖꯕꯅꯤꯅ, ꯁꯨꯃꯥꯏꯅ ꯌꯨꯇ꯭ꯌꯨꯕ ꯆꯦꯅꯦꯜ ꯑꯃ ꯍꯧꯗꯣꯛꯑꯣ, ꯑꯗꯣ ꯅꯪ ꯔꯤꯌꯦꯛꯁꯟꯒꯨꯝꯕ ꯀꯩꯒꯨꯝꯕ ꯇꯧ ꯈꯣꯠꯂꯣꯅ" ꯇꯧꯕꯗꯒꯤ ꯑꯩꯁꯦ ꯔꯤꯌꯦꯛꯁꯟ ꯇꯧꯕ ꯑꯍꯥꯟꯕ ꯍꯧꯋꯦ꯫ ꯑꯗꯨ ꯁꯤ ꯔꯤꯌꯦꯛꯁꯟ ꯇꯧꯕ ꯀꯥꯟꯁꯤꯗ ꯑꯩꯅ ꯔꯤꯌꯦꯛ ꯍꯥꯏꯕꯅꯤꯅ ꯔꯤꯌꯦꯛꯁꯟ ꯇꯧꯕꯒꯤ ꯒꯣ ꯔꯤꯌꯦꯛꯁꯤꯗꯒꯤ ꯍꯧꯗꯣꯛꯈꯤꯕꯅꯤ꯫ ꯑꯗꯨ ꯔꯤꯌꯦꯛꯁꯟ ꯇꯧꯕ ꯍꯧꯗꯣꯛꯑꯀꯥꯟꯁꯤꯗ ꯔꯕꯤꯁꯦ, ꯑꯩꯒꯤ ꯏꯃꯥꯟꯅꯕꯁꯦ, ꯃꯥꯁꯦ ꯄꯨꯅꯦ ꯂꯩ꯫ ꯑꯗꯨ ꯃꯇꯝꯗꯨꯗ ꯃꯥꯁꯦ ꯃꯄꯥꯟꯗ ꯒ꯭ꯔꯦꯖꯨꯑꯦꯁꯟ ꯇꯧꯔ ꯂꯩꯕꯅꯦꯕ꯫ ꯑꯗꯨ ꯒ꯭ꯔꯦꯖꯨꯑꯦꯁꯟ ꯇꯧꯔ ꯂꯩꯀꯥꯟꯗ ꯑꯩꯅ ꯁꯨꯃꯥꯏꯅ, "ꯏꯇꯥꯎ, ꯁꯨꯃꯥꯏꯅ ꯑꯩ ꯆꯦꯅꯦꯜ ꯑꯃ ꯍꯧꯗꯣꯛꯑꯦ, ꯁꯨꯃꯥꯏꯅ ꯇꯧꯔꯒ ꯒꯣ ꯔꯤꯌꯦꯛ ꯍꯥꯏꯅ ꯁꯨꯃꯥꯏꯅ ꯑꯃ ꯍꯧꯗꯣꯛꯑꯦ ꯈꯣꯠꯂꯦ" ꯇꯧꯕꯗꯩꯗꯤ ꯑꯩꯅ ꯄꯕ꯭ꯂꯤꯛꯀꯤ ꯚꯤꯗꯤꯑꯣ ꯁꯨꯃꯥꯏꯅ ꯅꯝꯅꯤꯡꯉꯦ ꯈꯣꯠꯅꯤꯡꯉꯦ ꯇꯧꯕꯗꯒꯤ ꯃꯥꯅ, "ꯑꯦ, ꯑꯗꯨ ꯑꯣꯏꯇꯥꯔꯗꯤ ꯑꯩꯁꯨ ꯒ꯭ꯔꯦꯖꯨꯑꯦꯁꯟ ꯂꯣꯏꯔꯦ, ꯑꯩ ꯊꯣꯛꯂꯛꯑꯅꯤ ꯈꯣꯠꯂꯅꯤ, ꯑꯗꯨ ꯏꯕꯥꯅꯤ ꯄꯨꯂꯞ ꯇꯧꯔꯁꯦ ꯈꯣꯠꯂꯁꯦ" ꯃꯥꯅ ꯇꯧꯕꯗꯒꯤ ꯊꯣꯛꯂꯛꯑꯦ꯫ ꯊꯣꯛꯂꯛꯀꯥꯟꯁꯤꯗ ꯏꯕꯥꯅꯤꯁꯦ ꯄꯨꯂꯞ ꯄꯨꯟꯁꯤꯟꯈ꯭ꯔꯦ꯫ ꯑꯗꯒꯤ ꯋꯥꯈꯜ ꯆꯨꯡꯁꯤꯟꯈ꯭ꯔꯀꯥꯟꯁꯤꯗ ꯑꯩ ꯔꯤꯌꯦꯛꯁꯟ ꯇꯧꯔꯝꯃꯦ, ꯔꯤꯌꯦꯛꯁꯟꯗꯒꯤ ꯐꯤꯂꯝ ꯑꯦꯅꯥꯂꯥꯏꯁ ꯇꯧꯅ ꯇꯧꯅ, ꯑꯗꯒꯤ ꯄꯕ꯭ꯂꯤꯛ ꯚꯤꯗꯤꯑꯣ ꯃꯌꯥꯝ ꯅꯝꯕ ꯍꯧꯈ꯭ꯔꯦ꯫ ꯑꯩꯈꯣꯏꯒꯤ ꯄꯕ꯭ꯂꯤꯛ ꯚꯤꯗꯤꯑꯣ, ꯑꯩꯈꯣꯏ ꯑꯦꯛꯖꯥꯝꯄꯜꯗ ꯑꯩꯈꯣꯏꯒꯤ ꯒꯣꯀꯨꯜ ꯅꯠꯇ꯭ꯔꯒ ꯕꯂꯥꯅ ꯐꯤꯂꯝ ꯀꯨꯝꯃꯤꯟꯅꯁꯤ ꯀꯃꯥꯏꯅ ꯀꯔꯤ ꯐꯥꯎꯅꯤ ꯀꯥꯏꯅ ꯇꯧꯔꯒ ꯑꯗꯨꯒꯨꯝꯕꯒꯤ ꯃꯌꯥꯝ ꯑꯃ, ꯄꯕ꯭ꯂꯤꯛ ꯚꯤꯗꯤꯑꯣ ꯃꯌꯥꯝ ꯑꯃ ꯀꯩꯅꯣ ꯇꯧꯈ꯭ꯔꯦ꯫ ꯑꯗꯒꯤ ꯑꯃꯨꯛ ꯑꯩꯈꯣꯏ ꯔꯤꯌꯦꯛꯁꯟ ꯍꯥꯏꯕꯅꯤꯅ ꯍꯤꯔꯝ ꯈꯨꯗꯤꯡꯃꯛꯇ ꯑꯩꯈꯣꯏ ꯀꯣꯟꯁꯤꯜꯂꯛꯑꯦ꯫ ꯔꯤꯌꯦꯛꯁꯟ ꯍꯥꯏꯕꯅꯤꯅ ꯍꯤꯔꯝ ꯈꯨꯗꯤꯡ ꯀꯣꯟꯁꯤꯜꯂꯛꯄꯗꯒꯤ ꯑꯃꯨꯛ ꯄꯕ꯭ꯂꯤꯛ ꯚꯤꯗꯤꯑꯣꯗ ꯍꯦꯟꯗꯣꯔꯛ ꯑꯩꯈꯣꯏꯁꯦ ꯃꯦꯖꯤꯛꯀꯨꯝꯕ, ꯑꯗꯒꯤ ꯑꯃꯨꯛ ꯑꯦꯅꯥꯂꯥꯏꯁ ꯇꯧꯕ, ꯐꯤꯂꯝ ꯑꯦꯅꯥꯂꯥꯏꯁ ꯇꯧꯕ, ꯑꯗꯒꯤ ꯃꯤ ꯑꯩꯈꯣꯏ ꯈꯔ ꯈꯔ ꯐꯥꯎꯒꯠꯂꯛꯏꯕ ꯃꯤꯁꯤꯡ ꯎꯅꯕ ꯈꯣꯠꯅꯕ ꯑꯗꯨꯃꯥꯏꯅ ꯁꯨꯝ ꯆꯠꯂꯦ꯫ ꯑꯗꯒꯤ ꯑꯃꯨꯛ ꯂꯥꯏꯛ ꯌꯨꯖꯔꯁ, ꯑꯗꯒꯤ ꯔꯕꯤꯅ ꯑꯃꯨꯛ ꯃꯥꯒꯤ ꯂꯥꯏꯛ ꯌꯨꯖꯔꯁ, ꯃꯥꯒꯤ ꯀꯩꯅꯣ ꯇꯤꯟꯅꯕ ꯈꯔ ꯂꯩ, ꯑꯉꯥꯡ ꯈꯔ ꯂꯩ, ꯑꯗꯨꯗ ꯃꯥꯅ ꯑꯃꯨꯛ ꯂꯥꯏꯛ ꯌꯨꯖꯔꯁ ꯁꯨꯃꯥꯏꯅ ꯇꯧꯋꯦ ꯈꯣꯠꯂꯦꯅ ꯇꯧꯕꯗꯒꯤ ꯑꯃꯨꯛ ꯑꯩꯈꯣꯏ ꯑꯉꯥꯡꯈꯩ ꯄ꯭ꯔꯣꯃꯣꯠ ꯇꯧꯅꯤꯡꯕꯗꯒꯤ ꯑꯃꯨꯛ ꯁꯨꯃꯥꯏꯅ ꯐꯅꯤ ꯚꯤꯗꯤꯑꯣꯒ ꯅꯝꯗꯅ ꯃꯊꯪ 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 ꯑꯗꯨꯝꯕꯗꯒꯤ ꯂꯥꯛꯄꯗꯒꯤ ꯑꯩꯈꯣꯏ ꯁꯤ ꯁꯣꯔꯠ ꯐꯤꯂꯝꯁꯦ ꯑꯃꯨꯛ ꯂꯥꯛꯈꯤꯕꯅꯤ꯫ ꯑꯗꯨꯗ ꯑꯩꯈꯣꯏꯒꯤ ꯕ꯭ꯔꯣ ꯍꯣꯏꯒꯤ ꯁꯣꯔꯠ ꯐꯤꯂꯝ ꯑꯁꯤ ꯅꯤꯉꯣꯜ ꯅꯨꯃꯤꯠ ꯍꯥꯏꯕ ꯑꯃꯗꯤ ꯄꯨꯊꯣꯛꯈ꯭ꯔꯦ, ꯑꯗꯨꯒ ꯃꯊꯪ ꯇꯥꯔꯛꯄꯗꯁꯨ ꯁꯣꯔꯠ ꯐꯤꯂꯝ ꯑꯃ ꯄꯨꯊꯣꯛꯀꯅꯤ, ꯑꯩꯗꯤ ꯅꯪꯒꯤ ꯃꯔꯨꯞꯅꯤ ꯍꯥꯏꯅ ꯁꯣꯔꯠ ꯐꯤꯂꯝ, ꯑꯣ, ꯅꯪꯗꯤ ꯑꯩꯒꯤ ꯃꯔꯨꯞꯅꯤ ꯍꯥꯏꯕ ꯁꯣꯔꯠ ꯐꯤꯂꯝ ꯑꯁꯤꯁꯨ ꯑꯩꯈꯣꯏ ꯄꯨꯊꯣꯛꯀꯅꯤ ꯇꯥꯖꯩ꯫ ꯑꯗꯨ ꯉꯁꯥꯏꯒꯤ ꯍꯥꯏꯔꯤꯕ ꯁꯣꯔꯠ ꯐꯤꯂꯝ ꯑꯁꯤ ꯑꯩꯒꯤ ꯀꯛꯆꯤꯡꯒꯤ ꯕ꯭ꯂꯣꯛꯇꯁꯨ ꯑꯩꯅ ꯅꯝꯕ ꯆꯠꯄꯗ ꯌꯥꯎꯈ꯭ꯔꯕꯅꯤ꯫ ꯑꯗꯨꯗ ꯌꯥꯎꯈꯤꯕ ꯑꯩꯈꯣꯏꯒꯤ ꯕ꯭ꯔꯣꯁꯤꯡꯗꯨꯅꯤ ꯃꯌꯥꯝꯅ ꯔꯦꯀꯣꯛꯅꯥꯏꯁ ꯇꯧꯔꯒꯗꯤ꯫ ꯑꯗꯨ ꯉꯁꯥꯏꯒꯤ ꯅꯪꯗꯤ ꯑꯩꯒꯤ ꯃꯔꯨꯞꯅꯤ ꯍꯥꯏꯔꯤꯕ ꯁꯣꯔꯠ ꯐꯤꯂꯝ ꯑꯁꯦ ꯅꯝꯕꯗꯤ ꯂꯣꯏꯁꯤꯟꯈ꯭ꯔꯦ꯫ ꯑꯗꯨꯒ ꯑꯩ ꯏꯁꯥꯁꯨ ꯌꯥꯎꯅ ꯄꯥꯔꯠꯇꯣ ꯌꯥꯎꯏ꯫ ꯌꯥꯎꯋꯦꯗꯤ ꯑꯩ ꯑꯦꯛ ꯇꯧꯕꯗꯤ ꯅꯠꯇꯕ, ꯍꯥꯏꯗꯤ ꯅꯝꯕ ꯈꯣꯠꯄꯗ ꯑꯩꯁꯨ ꯍꯦꯜꯞ ꯇꯧꯈꯤ꯫ ꯑꯗꯨꯅ ꯉꯁꯥꯏꯒꯤ ꯐꯤꯂꯝꯁꯦ ꯀꯔꯝ ꯀꯥꯟꯗ ꯄꯨꯊꯣꯛꯀꯅꯤ ꯑꯃꯁꯨꯡ ꯉꯁꯥꯏꯒꯤ ꯐꯤꯂꯝꯁꯤꯒꯤ ꯃꯇꯥꯡꯗ ꯈꯤꯇꯪ ꯊꯝꯕꯤꯌꯨꯅꯦ꯫ ꯑꯩꯈꯣꯏ ꯃꯁꯤꯒꯤ ꯐꯤꯂꯝꯁꯦ ꯑꯍꯥꯟꯕꯗꯗꯤ ꯅꯪꯗꯤ ꯑꯩꯒꯤ ꯃꯔꯨꯞꯅꯤ ꯍꯥꯏꯁꯤꯅ ꯍꯥꯟꯅꯗꯤ ꯀꯩꯅꯣ ꯅꯝꯕꯅꯦ꯫ ꯑꯗꯣ ꯁꯤꯁꯦ ꯅꯝꯕꯁꯦ ꯍꯥꯏꯗꯤ ꯑꯃ ꯑꯦꯠꯂꯤꯁ 90%ꯃꯨꯛꯀꯤ ꯆꯥꯡꯗꯗꯤ ꯂꯣꯏꯔꯦꯕꯀꯣ꯫ ꯅꯝꯕꯁꯦ ꯂꯣꯏꯔꯕ ꯀꯥꯟꯁꯤꯗ ꯑꯩꯈꯣꯏꯅ ꯍꯥꯏꯗꯤ ꯔꯤꯂꯤꯁ ꯇꯧꯒꯦꯅ ꯇꯧꯕ ꯀꯥꯟꯁꯤꯗ ꯅꯤꯉꯣꯜ ꯆꯥꯛꯀꯧꯕ ꯃꯌꯥꯁꯨ ꯍꯦꯛ ꯀꯩꯅꯣ ꯇꯥꯁꯜꯂꯛꯄ꯫ ꯑꯗꯨ ꯑꯣꯏꯕ ꯀꯥꯟꯁꯤꯗ ꯑꯩꯅ ꯁꯨꯝ ꯀꯩꯅꯣ ꯋꯥꯈꯜꯁꯦ ꯁꯨꯝ ꯈꯜꯂꯦ, ꯍꯥꯏꯗꯤ ꯑꯩꯈꯣꯏ ꯃꯅꯤꯄꯨꯔꯗ ꯑꯦꯅꯤ ꯅꯤꯉꯣꯜ ꯆꯥꯛꯀꯧꯕ ꯀꯩꯅꯤ ꯍꯥꯏꯔꯀꯥꯟꯗ ꯁꯨꯝ ꯑꯩꯅ ꯎꯕ ꯀꯥꯟꯗ ꯁꯤꯕꯒꯨꯝꯕ, ꯀꯞꯄꯒꯨꯝꯕ, ꯂꯥꯎꯕꯒꯨꯝꯕ ꯌꯥꯝꯅ ꯁꯨꯝꯕꯁꯦ ꯑꯅꯝꯕ ꯇꯧꯋꯦ꯫ ꯑꯗꯩ ꯁꯤꯒꯤ ꯄꯣꯠꯁꯦ ꯍꯥꯏꯗꯤ ꯅꯤꯉꯣꯜ ꯆꯥꯛꯀꯧꯕ ꯅꯨꯃꯤꯠꯁꯤꯗ ꯅꯤꯉꯣꯜꯁꯤꯡꯒꯤ ꯅꯨꯡꯉꯥꯏꯕ ꯅꯨꯃꯤꯠꯅꯦ ꯍꯥꯏꯔꯀꯥꯟꯗ ꯀꯩꯗꯧꯕꯩ ꯅꯤꯉꯣꯜ ꯃꯌꯥꯝꯁꯤꯕꯨ ꯀꯞꯍꯟꯗꯣꯏꯅꯣ, ꯀꯩꯗꯧꯕꯩ ꯅꯤꯉꯣꯜ ꯃꯌꯥꯝꯁꯤꯕꯨ ꯑꯋꯥꯕ ꯄꯤꯗꯣꯏꯅꯣ ꯍꯥꯏꯅ ꯑꯩꯒꯤ ꯋꯥꯈꯜꯁꯤꯗ ꯑꯝꯇꯪ ꯀꯩꯅꯣ ꯐꯥꯎꯖꯈꯤꯕ꯫ ꯁꯤ ꯐꯥꯎꯈꯤꯕꯒꯤ ꯃꯇꯨꯡ ꯏꯟꯅ ꯑꯩꯁꯦ ꯅꯤꯉꯣꯜꯒꯤ ꯅꯨꯃꯤꯠ ꯍꯥꯏꯕ ꯄꯣꯠꯁꯦ, ꯍꯥꯏꯗꯤ ꯐꯤꯂꯝꯁꯤꯗ ꯁꯤꯒꯤ ꯄꯣꯠꯁꯤꯅ ꯃꯤꯡꯊꯣꯜꯂꯒ ꯑꯩꯅ ꯁꯤꯒꯤ ꯐꯤꯂꯝ ꯋꯥꯔꯤꯁꯦ ꯍꯥꯏꯗꯤ ꯁꯥꯒꯠꯂꯒ ꯅꯤꯉꯣꯜꯁꯤꯡꯁꯦ ꯀꯃꯥꯏꯅ, ꯍꯥꯏꯗꯤ ꯉꯥꯏꯍꯥꯛꯇꯪ ꯋꯥꯍꯜꯂꯝꯃꯒꯁꯨ ꯀꯃꯥꯏꯅ ꯍꯔꯥꯎꯅꯅ ꯅꯤꯉꯣꯜ ꯀꯩꯅꯤ, ꯑꯃ ꯅꯤꯉꯣꯜ ꯆꯥꯛꯀꯧꯕ ꯅꯨꯃꯤꯠ ꯑꯁꯤꯗ ꯍꯥꯏꯗꯤ ꯀꯃꯥꯏꯅ ꯁꯔꯨꯛ ꯌꯥꯒꯅꯤ, ꯑꯗꯨꯒ ꯀꯃꯥꯏꯅ ꯂꯥꯛꯀꯅꯤ ꯍꯥꯏꯕꯒꯤ ꯀꯩꯅꯣ ꯃꯥꯒꯤ ꯋꯥꯔꯤ ꯄꯔꯤꯡꯒꯤ ꯑꯩꯅ ꯁꯨꯝ ꯀꯩꯅꯣ ꯁꯦꯝꯖꯔꯦ꯫ ꯑꯗꯨꯒꯤ ꯑꯃ ꯁꯦꯝꯃꯕꯒꯤ ꯇꯨꯡꯗ ꯍꯧꯖꯤꯛꯀꯤ ꯅꯤꯉꯣꯜꯒꯤ ꯅꯨꯃꯤꯠ ꯍꯥꯏꯔꯤꯕ ꯄꯣꯠꯁꯤꯅ ꯍꯥꯟꯅ ꯔꯤꯂꯤꯁ ꯇꯧꯈ꯭ꯔꯦ꯫ ꯑꯗꯨ ꯌꯥꯝꯅ ꯑꯊꯨꯕ ꯃꯇꯝꯗ ꯅꯪꯗꯤ ꯑꯩꯒꯤ ꯃꯔꯨꯞꯅꯤ ꯍꯥꯏꯔꯤꯁꯤꯁꯨ ꯑꯃꯨꯛ ꯑꯩꯈꯣꯏꯅ ꯔꯤꯂꯤꯁ ꯇꯧꯅꯕ ꯀꯟꯅ ꯀꯩꯅꯣ ꯍꯣꯠꯅꯔꯤ꯫ ꯑꯗꯨꯒ ꯅꯤꯉꯣꯜꯒꯤ ꯅꯨꯃꯤꯠꯁꯤ ꯂꯣꯏꯈ꯭ꯔ ꯃꯇꯨꯡꯗ ꯑꯃꯨꯛ ꯑꯩꯈꯣꯏꯒꯤ ꯅꯧꯅ ꯑꯃꯨꯛ ꯍꯥꯏꯇꯥꯔꯦ, ꯅꯧꯅ ꯑꯃꯨꯛ ꯁ꯭ꯀ꯭ꯔꯤꯞ ꯊꯥꯕ, ꯁꯤꯁꯤꯅ ꯑꯃꯨꯛ ꯑꯩꯅ ꯑꯃꯨꯛ ꯁ꯭ꯀ꯭ꯔꯤꯞ ꯑꯃꯨꯛ ꯊꯥꯔꯦ ꯅꯧꯅ ꯑꯃꯨꯛ꯫ ꯑꯗꯣ ꯁꯤꯒꯤ ꯁ꯭ꯀ꯭ꯔꯤꯞꯁꯤꯅ ꯇ꯭ꯋꯤꯟꯁ ꯍꯥꯏꯅ ꯋꯥꯔꯤ ꯑꯃꯈꯛ ꯂꯩ꯫ ꯑꯗꯣ ꯇ꯭ꯋꯤꯟꯁꯀꯤ ꯁꯤꯁꯤꯅ ꯑꯃꯨꯛ ꯑꯣꯗꯤꯑꯣ ꯄ꯭ꯂꯦ ꯑꯣꯏꯅ ꯍꯥꯏꯇꯥꯔꯦ, ꯍꯥꯏꯗꯤ ꯃꯌꯥꯝꯅ ꯈꯔ ꯁ꯭ꯇꯣꯔꯤꯁꯦ ꯈꯔ ꯁꯥꯡꯉꯦ꯫ ꯑꯗꯨꯅ ꯈꯔ ꯁꯥꯡꯕꯅꯤꯅ ꯁꯣꯔꯠ ꯁ꯭ꯇꯣꯔꯤ, ꯁꯣꯔꯠ ꯐꯤꯂꯝ ꯑꯣꯏꯅ ꯍꯦꯛ ꯄꯨꯊꯣꯛꯄꯗꯤ ꯈꯤꯇꯪ ꯐꯔꯛ ꯇꯥꯒꯗꯕ ꯑꯣꯏꯕ꯫ ꯑꯗꯨꯅ ꯆꯥꯎꯅ ꯑꯃꯨꯛ ꯐꯤꯂꯝ ꯑꯣꯏꯅ, ꯑꯆꯧꯕ ꯐꯤꯂꯝ ꯑꯣꯏꯅ ꯄꯨꯊꯣꯛꯄꯁꯤꯁꯨ ꯈꯤꯇꯪ ꯑꯩꯈꯣꯏꯗ ꯍꯧꯖꯤꯛꯁꯦ ꯈꯤꯇꯪ ꯕꯖꯦꯠꯁꯦ ꯈꯤꯇꯪ ꯐꯔꯛ ꯇꯥꯕ ꯍꯥꯏꯇꯥꯔꯦ꯫ ꯑꯗꯨꯅ ꯑꯃꯨꯛ ꯀꯃꯥꯏꯅ ꯇꯧꯒꯦꯗ, ꯃꯤꯅꯗꯤ ꯑꯃꯨꯛ "ꯄꯨꯊꯣꯛꯄꯤꯔꯣ, ꯄꯨꯊꯣꯛꯄꯤꯔꯣ"ꯗꯤ ꯍꯥꯏꯔꯛꯄ, ꯑꯩꯈꯣꯏꯒꯤ ꯑꯩꯒꯤ ꯋꯥꯔꯤꯁꯤꯡꯁꯦ ꯄꯥꯕꯁꯤꯡ ꯍꯥꯏꯇꯥꯔꯦ꯫ ꯇꯁꯦꯡꯅ ꯍꯥꯏꯇꯥꯔꯦ, ꯁꯤ ꯐꯦꯁꯕꯨꯛꯇ ꯑꯩꯅ ꯇꯣꯉꯥꯟꯅ ꯑꯞꯂꯣꯗ ꯇꯧꯈꯤꯕ ꯋꯥꯔꯤꯅꯤ꯫ ꯑꯗꯣ ꯋꯥꯔꯤꯁꯤꯗꯒꯤ ꯑꯃꯨꯛ ꯃꯌꯥꯝꯅ ꯁꯤ ꯄꯨꯊꯣꯛꯄꯤꯌꯨ ꯍꯥꯏꯔꯛꯄꯗꯒꯤ ꯁꯤꯁꯦ ꯑꯃꯨꯛ ꯑꯣꯗꯤꯑꯣ ꯄ꯭ꯂꯦ ꯑꯣꯏꯅ ꯍꯥꯏꯇꯥꯔꯦ, ꯑꯩꯈꯣꯏꯒꯤ ꯒꯣꯔ ꯔꯤꯌꯦꯛꯁꯤꯒꯤꯁꯤꯗ ꯕꯦꯅꯔ ꯑꯣꯏꯔꯒ ꯑꯣꯗꯤꯑꯣ ꯄ꯭ꯂꯦ ꯑꯣꯏꯅ ꯑꯃꯨꯛ ꯄꯨꯊꯣꯛꯀꯦꯅ ꯑꯃꯨꯛ ꯇꯧꯔꯤ꯫ ꯑꯗꯨꯒ ꯇ꯭ꯋꯤꯟꯁꯀꯤꯁꯤꯅ ꯑꯃꯨꯛ ꯈꯔ ꯂꯩꯔꯒ ꯃꯥꯒꯤ ꯁ꯭ꯇꯣꯔꯤꯗꯨ ꯑꯃꯨꯛ ꯍꯥꯏꯖꯔꯛꯀꯦ꯫ ꯑꯗꯨꯒ ꯑꯃꯨꯛ ꯇ꯭ꯋꯤꯟꯁꯁꯤ ꯑꯃꯨꯛ ꯃꯌꯥꯝ ꯄꯨꯂꯞ ꯑꯃꯨꯛꯇꯪ ꯌꯦꯡꯃꯤꯟꯅꯁꯤ꯫ ꯑꯗꯣ ꯑꯩꯈꯣꯏ ꯃꯊꯪ ꯍꯪꯖꯒꯗꯧꯔꯤꯕ ꯀꯣꯏꯁꯟ ꯑꯁꯤꯅ ꯑꯩꯈꯣꯏ ꯉꯁꯥꯏꯒꯤ ꯅꯤꯉꯣꯜ ꯅꯨꯃꯤꯠ ꯍꯥꯏꯔꯤꯕ ꯁꯣꯔꯠ ꯐꯤꯂꯝ ꯑꯁꯤ ꯃꯁꯤ ꯅꯝꯕꯗ ꯑꯩꯈꯣꯏ ꯕ꯭ꯔꯣꯗ ꯊꯦꯡꯅꯈꯤꯕ ꯑꯋꯥ ꯅꯨꯡꯉꯥꯏ ꯈꯤꯇꯪ ꯁꯤꯌꯔ ꯇꯧꯕꯤꯌꯨ꯫ ꯇꯁꯦꯡꯅ ꯁꯤꯒꯤ ꯐꯤꯂꯝꯁꯦ ꯅꯝꯕꯁꯦ ꯇꯁꯦꯡꯅ ꯍꯥꯏꯇꯥꯔꯒꯗꯤ ꯑꯩꯈꯣꯏꯒꯤ ꯑꯅꯤꯁꯨꯕ ꯑꯦꯛꯁꯄꯤꯔꯤꯌꯦꯟꯁ ꯍꯥꯏꯇꯥꯔꯦ꯫ ꯇꯁꯦꯡꯅ ꯐꯤꯂꯝꯒꯤ ꯂꯥꯏꯟ ꯁꯤꯒꯨꯝꯕ ꯁꯣꯔꯠ ꯁ꯭ꯇꯣꯔꯤꯒꯨꯝꯕ ꯁꯤꯒꯨꯝꯕ ꯐꯤꯂꯝꯒꯤ ꯂꯥꯏꯟꯁꯤꯗ ꯍꯥꯏꯇꯥꯔꯦ ꯑꯩꯈꯣꯏꯒꯤ ꯅꯧꯅ ꯈꯣꯡꯗꯥꯔꯛꯄꯅꯤ꯫ ꯇꯁꯦꯡꯅ ꯁꯤꯒꯨꯝꯕ ꯗꯤꯔꯦꯛꯁꯟꯒꯨꯝꯕ ꯄꯤꯕꯁꯦ ꯇꯁꯦꯡꯅ ꯑꯩꯈꯣꯏ ꯌꯥꯝ ꯑꯉꯥꯡ ꯑꯣꯏꯅꯁꯨ ꯑꯗꯨꯝ ꯈꯣꯡꯗꯥꯔꯛꯑꯦ꯫ ꯑꯗꯣ ꯑꯉꯥꯡ ꯑꯣꯏꯅ ꯍꯥꯏꯇꯥꯔꯦ ꯃꯌꯥꯝꯒ ꯌꯦꯡꯅꯕꯗ ꯑꯇꯩ ꯗꯤꯔꯦꯛꯇꯔꯁꯤꯡꯒ ꯌꯦꯡꯅꯕꯗ ꯍꯥꯏꯇꯥꯔꯦ ꯈꯔ ꯑꯗꯨꯝ ꯑꯉꯥꯡ ꯑꯣꯏꯕ ꯍꯥꯏꯇꯥꯔꯦ ꯑꯩꯈꯣꯏꯁꯦ꯫ ꯑꯗꯨꯅ ꯅꯧꯅ ꯈꯣꯡꯗꯥꯔꯛꯄꯅꯤꯅ ꯗꯤꯔꯦꯛꯁꯟꯗꯗꯤ ꯈꯤꯇꯪꯗꯤ ꯋꯥꯏ ꯑꯍꯥꯟꯕ ꯍꯧꯔꯛꯄꯒꯤ꯫ ꯇꯁꯦꯡꯅ ꯍꯥꯏꯗꯤ ꯀꯃꯥꯏꯅ ꯑꯩꯈꯣꯏꯅ ꯇꯝꯃꯨꯕ ꯈꯣꯠꯂꯨꯕꯁꯨ ꯅꯠꯇꯕ ꯑꯣꯏꯕꯅꯤꯅꯀꯣ꯫ ꯑꯗꯨꯅ ꯇꯁꯦꯡꯅ ꯍꯥꯏꯇꯥꯔꯒꯗꯤ ꯑꯗꯨꯒꯨꯝꯕꯒꯤꯗꯤ ꯋꯥꯏ, ꯑꯗꯨꯒ ꯇꯁꯦꯡꯅ ꯌꯥꯝ ꯀꯟꯅ ꯋꯥꯕ ꯈꯣꯠꯄ ꯍꯥꯏꯗꯤ ꯐꯤꯂꯝꯒꯤ ꯑꯦꯛꯁꯄꯤꯔꯤꯌꯦꯟꯁꯇ ꯅꯨꯡꯉꯥꯏꯕ ꯋꯥꯕꯗꯤ ꯑꯣꯏꯗꯦ꯫ ꯍꯥꯏꯗꯤ ꯑꯩꯈꯣꯏ ꯏꯃꯥ ꯍꯦꯃꯕꯇꯤ, ꯑꯗꯒꯤ ꯏꯃꯥ ꯊꯣꯏꯊꯣꯏ ꯍꯣꯏꯅꯁꯨ ꯑꯩꯈꯣꯏ ꯈꯪꯗꯕ ꯃꯣꯏꯒꯤ ꯂꯣꯡ ꯇꯥꯔꯝ ꯑꯦꯛꯁꯄꯤꯔꯤꯌꯦꯟꯁ ꯂꯩꯕꯅꯤꯅ ꯃꯣꯏꯅ ꯑꯩꯈꯣꯏ ꯈꯪꯗꯕ ꯃꯌꯥꯝꯗꯣ ꯃꯣꯏꯅꯁꯨ ꯑꯗꯨꯝ ꯇꯥꯟꯅꯕꯤ ꯍꯥꯏꯇꯥꯔꯦ꯫ ꯃꯣꯏꯅꯁꯨ ꯑꯗꯨꯝ ꯁꯨꯃꯥꯏꯅ ꯇꯧꯔꯒꯗꯤ ꯍꯦꯟꯅ ꯐꯖꯅꯤ ꯈꯣꯠꯅꯤ ꯍꯥꯏꯕꯗꯣ ꯍꯦꯟꯅ ꯇꯥꯟꯅꯕꯤ꯫ ꯑꯗꯒꯤ ꯌꯥꯝ ꯅꯨꯡꯉꯥꯏꯕ ꯍꯥꯏꯒꯗ꯭ꯔꯥ, ꯑꯩꯈꯣꯏꯒꯤ ꯂꯥꯏꯠ ꯌꯨꯖꯔꯁ, ꯑꯩꯈꯣꯏꯒꯤ ꯑꯥꯔꯇꯤꯁꯁꯤꯡꯁꯦ ꯇꯁꯦꯡꯅ ꯑꯩꯈꯣꯏꯅ ꯍꯥꯏꯕ ꯃꯇꯝꯗ ꯍꯥꯏꯇꯥꯔꯦ, ꯑꯩꯈꯣꯏ ꯗꯤꯔꯦꯛꯇꯔ ꯑꯃꯅꯤ ꯍꯥꯏꯅ, ꯑꯗꯒꯤ ꯏꯃꯥ ꯍꯣꯏꯅꯁꯨ ꯑꯩꯈꯣꯏꯁꯦ ꯗꯤꯔꯦꯛꯇꯔ ꯑꯃꯅꯤ ꯍꯥꯏꯅ ꯔꯦꯁꯄꯦꯛ ꯇꯧꯕꯤꯕ, ꯑꯗꯒꯤ ꯑꯩꯈꯣꯏꯒꯤ ꯂꯥꯏꯟ ꯑꯗꯨꯕꯨ ꯌꯥꯝꯅ ꯀꯩ ꯍꯥꯏꯇꯥꯔꯦ, ꯌꯥꯝꯅ ꯈꯣꯏꯗꯥꯅ ꯑꯩꯈꯣꯏꯅ ꯆꯦꯟꯖ ꯆꯣꯡꯖꯔꯤꯕꯗꯨꯕꯨ ꯌꯥꯝꯅ ꯈꯣꯏꯗꯥꯅ ꯍꯥꯏꯇꯥꯔꯦ, ꯃꯣꯏꯁꯨ ꯊꯋꯥꯏ ꯌꯥꯝ ꯌꯥꯎꯖꯅ ꯍꯣꯠꯅꯕꯤꯕꯗꯣ, ꯑꯗꯨꯒꯤꯗꯤ ꯌꯥꯝꯅ ꯅꯨꯡꯉꯥꯏ ꯇꯁꯦꯡꯅ꯫ ꯑꯗꯨꯒ ꯑꯋꯥꯕ ꯍꯥꯏꯇꯥꯔꯒꯗꯤ, ꯐꯤꯂꯝꯁꯦ ꯁꯨꯇꯤꯡ ꯇꯧꯕ ꯃꯇꯝꯗ ꯅꯨꯡꯗꯥꯡ ꯇꯥꯕ ꯈꯣꯠꯄ, ꯈꯔ ꯊꯦꯡꯊꯕ ꯈꯣꯠꯊꯕ ꯈꯔ ꯂꯩ, ꯑꯗꯨꯒꯨꯝꯕꯒꯤ ꯈꯔ ꯊꯦꯡꯉꯛꯄꯒꯤ ꯈꯔ ꯋꯥꯅꯔꯛꯄ ꯈꯣꯠꯄ ꯑꯗꯨꯒꯨꯝꯕ ꯅꯠꯇꯅ ꯇꯁꯦꯡꯅ ꯌꯥꯝ ꯀꯟꯅ ꯋꯥꯕ ꯈꯣꯠꯄꯗꯨꯗꯤ ꯑꯗꯨꯃꯛꯇꯤ ꯑꯣꯏꯈꯤꯗꯦ꯫ ꯑꯩꯈꯣꯏꯅ ꯇꯥꯖꯕꯗ ꯗꯥ ꯔꯕꯤꯁꯤꯅ ꯉꯁꯥꯏꯒꯤ ꯁ꯭ꯇꯣꯔꯤꯁꯤ ꯏꯕꯅꯦ ꯍꯥꯏꯀꯣ꯫ ꯑꯗꯣ ꯕ꯭ꯔꯣꯗ ꯉꯁꯥꯏꯒꯤ ꯁꯤꯃꯥꯁꯤ ꯄꯨꯊꯣꯛꯄꯒꯤ ꯋꯥꯈꯜ ꯂꯥꯛꯄ ꯑꯃꯗꯤ ꯉꯁꯥꯏꯒꯤ ꯁꯨꯃꯥꯏꯅ ꯄ꯭ꯔꯣꯗ꯭ꯌꯨꯁꯔꯒꯨꯝꯕ ꯑꯣꯏꯕ, ꯗꯥꯏꯔꯦꯛꯇꯔꯒꯨꯝꯕ ꯑꯣꯏꯕꯒꯤ ꯋꯥꯈꯜ ꯂꯥꯛꯄꯁꯦ, ꯍꯥꯏꯗꯤ ꯁꯤꯃꯥ ꯄꯨꯊꯣꯛꯀꯦ ꯀꯥꯏꯅ ꯂꯥꯛꯈꯤꯕꯒꯤ ꯋꯥꯈꯜꯁꯦ ꯁꯤ ꯀꯩꯗꯒꯤ ꯂꯥꯛꯈꯤꯕꯅꯣ ꯈꯤꯇꯪ ꯇꯝꯕꯤꯌꯨꯅꯦ꯫ ꯑꯩꯁꯦ ꯑꯉꯥꯡ ꯑꯣꯏꯔꯤꯉꯩꯗꯒꯤ ꯍꯧꯅ ꯍꯥꯏꯗꯤ ꯑꯃ ꯐꯤꯂꯝꯒꯤ ꯂꯥꯏꯟ ꯑꯃꯁꯨꯡ ꯑꯥꯔꯠꯁ ꯍꯥꯏꯕ ꯂꯥꯏꯟ, ꯍꯥꯏꯗꯤ ꯀꯩꯅꯣ, ꯃꯁꯨꯝꯕ ꯂꯥꯏꯟꯁꯤꯗ ꯑꯗꯨꯝ ꯀꯩꯅꯣ ꯄꯥꯝꯃꯛꯑꯦꯕ꯫ ꯑꯗꯨꯗꯒꯤ ꯄꯥꯝꯅ ꯀꯩꯅꯣ ꯂꯥꯛꯄ ꯀꯥꯟꯁꯤꯗ ꯌꯥꯝ ꯀꯟꯅ ꯃꯁꯤꯒꯤ ꯂꯥꯏꯟꯁꯤꯗ ꯀꯩꯅꯣ ꯆꯪꯁꯤꯟꯕꯁꯨ ꯍꯦꯛ ꯀꯩꯅꯣ ꯉꯝꯗꯕ, ꯍꯥꯏꯗꯤ ꯀꯩꯅꯣ, ꯂꯥꯏꯔꯤꯛ ꯂꯥꯏꯁꯨ ꯇꯝꯕꯅ ꯀꯩꯅꯣ ꯃꯔꯝ ꯀꯩꯅꯣ ꯑꯣꯏꯔꯒ, ꯑꯗꯨꯗꯒꯤ ꯑꯩꯁꯦ ꯀꯣꯂꯦꯖ ꯂꯦꯚꯦꯜ ꯂꯣꯏꯔꯀꯥꯟꯁꯤꯗ ꯁꯨꯝ ꯑꯩꯅ ꯈꯔ ꯀꯩꯅꯣ ꯄꯥꯝꯅ ꯀꯩꯅꯣ ꯂꯥꯛꯄꯒ, ꯑꯗꯨꯗꯒꯤ ꯑꯃ ꯑꯩꯈꯣꯏꯒꯤ ꯌꯨꯇꯨꯕꯀꯤ ꯆꯦꯅꯦꯜꯁꯤꯗ ꯑꯩꯅ ꯀꯩꯅꯣ ꯀꯣꯟꯇꯦꯁ ꯑꯃ ꯀꯩꯅꯣ ꯇꯧꯈꯤꯕ, ꯍꯥꯏꯗꯤ ꯁꯤꯡꯒꯜ ꯂꯥꯏꯚ ꯚꯤꯗꯤꯑꯣ ꯀꯩꯅꯣ ꯀꯣꯟꯇꯦꯁ ꯍꯥꯏꯅ꯫ ꯑꯗꯩ ꯁꯤꯡꯒꯜ ꯂꯥꯏꯚ ꯚꯤꯗꯤꯑꯣ ꯀꯣꯟꯇꯦꯁ ꯇꯧꯈꯤꯕ ꯃꯇꯝꯁꯤꯗ ꯑꯅꯝꯕꯅ ꯁꯤꯗ ꯂꯥꯛꯏꯁꯤꯡꯁꯦ ꯂꯥꯏꯠ ꯄꯥꯏꯕ ꯁꯨꯝ ꯃꯤꯁꯤꯡ ꯑꯣꯏꯅ ꯀꯩꯅꯣ ꯂꯥꯛꯑꯦ ꯅꯝꯅ꯫ ꯑꯗꯒꯤ ꯃꯣꯏꯅ ꯌꯥꯝ ꯊꯋꯥꯏ ꯌꯥꯎꯖꯕꯁꯦ ꯎꯕ ꯀꯥꯟꯁꯤꯗ ꯑꯩꯅ ꯁꯤꯗꯒꯤ ꯍꯥꯏꯗꯤ ꯑꯩꯉꯣꯟꯗ ꯀꯩꯅꯣ ꯋꯥꯈꯜꯂꯣꯟ ꯑꯃ ꯀꯩꯅꯣ ꯊꯣꯛꯈꯤꯕ꯫ ꯍꯥꯏꯗꯤ ꯃꯣꯏꯅ ꯁꯨꯃꯥꯏꯅ ꯌꯥꯝ ꯊꯋꯥꯏ ꯀꯩꯅꯣ ꯌꯥꯎꯖꯔꯒꯗꯤ ꯑꯩꯅ ꯃꯣꯏꯒꯤꯗꯃꯛꯇ ꯍꯥꯏꯗꯤ ꯐꯤꯂꯝꯒꯨꯝꯕ ꯑꯣꯏꯔꯒꯁꯨ, ꯐꯅꯤ ꯚꯤꯗꯤꯑꯣꯒꯨꯝꯕ ꯑꯣꯏꯔꯒꯁꯨ ꯑꯩꯒꯤ ꯑꯉꯝꯕ ꯁꯥꯏꯠꯇꯒꯤ ꯀꯩꯒꯨꯝꯕ ꯊꯕꯛ ꯈꯔꯗꯤ ꯇꯧꯕ ꯌꯥꯏꯅ ꯑꯩꯅ ꯁꯨꯝ ꯀꯩꯅꯣ ꯈꯟꯕ ꯀꯥꯟꯁꯤꯗ ꯑꯍꯥꯟꯕꯁꯦ ꯑꯩꯁꯦ ꯑꯃ ꯄ꯭ꯔꯦꯝ ꯊꯤꯌꯥꯝ ꯍꯥꯏꯗꯤ ꯂꯥꯏꯠꯇꯁꯨ ꯍꯧꯖꯤꯛ ꯍꯧꯖꯤꯛ ꯄꯥꯏꯔꯤꯕ ꯑꯩꯒꯤ ꯏꯅꯥꯎꯁꯤꯒ ꯑꯩꯅ ꯐꯣꯟꯗ ꯋꯥꯔꯤ ꯀꯩꯅꯣ ꯁꯥꯟꯅꯕꯅꯦ꯫ ꯑꯩꯅ ꯑꯩꯁꯦ ꯁꯨꯃꯥꯏꯅ ꯇꯧꯕ ꯄꯥꯝꯃꯦ ꯈꯣꯠꯂꯦ, ꯑꯗꯨꯗꯒꯤ ꯅꯣꯏꯒꯤ ꯂꯥꯏꯠ ꯄꯥꯏꯕꯁꯤꯡꯁꯦ ꯍꯥꯏꯗꯤ ꯈꯔ ꯀꯩꯅꯣ ꯈꯣꯝꯖꯤꯜꯂꯒ ꯐꯅꯤ ꯚꯤꯗꯤꯑꯣ ꯁꯨꯃꯥꯏꯅ ꯅꯝꯁꯦ ꯈꯣꯠꯁꯦꯅ ꯍꯥꯏꯐꯦꯠꯇꯪ ꯀꯩꯅꯣ ꯋꯥꯔꯤꯁꯦ ꯀꯩꯅꯣ ꯁꯥꯟꯅꯔꯦ꯫ ꯑꯗꯨꯗꯒꯤ ꯄ꯭ꯔꯦꯝ ꯊꯤꯌꯥꯝꯅꯦ, ꯑꯗꯨꯗꯒꯤ ꯍꯥꯏꯗꯤ ꯃꯌꯥꯝꯅ ꯍꯥꯏꯗꯤ ꯂꯥꯏꯠ ꯚꯤꯗꯤꯑꯣꯗ ꯀꯩꯅꯣ ꯃꯃꯤꯡ ꯑꯣꯏꯅ ꯀꯩꯅꯣ ꯈꯪꯅꯔꯤꯕ ꯇꯥꯃꯣ ꯌꯥꯏ, ꯇꯥꯃꯣ ꯌꯥꯏ ꯍꯥꯏꯕ ꯍꯥꯏꯁꯤꯒ ꯑꯩꯒꯤ ꯕ꯭ꯔꯣꯁꯤꯒ ꯍꯥꯏꯗꯤ ꯃꯣꯏ ꯑꯅꯤꯁꯤꯅ ꯌꯥꯝꯅ ꯑꯍꯥꯟꯕꯗ ꯁꯞꯄꯣꯔꯠ ꯂꯩꯕꯤꯌꯦꯅ ꯀꯩꯅꯣ ꯍꯥꯏꯇꯥꯔꯦ꯫ ꯑꯗꯨꯗꯒꯤ ꯃꯣꯏ ꯑꯅꯤꯒꯤ ꯊ꯭ꯔꯨꯗꯩꯁꯨ ꯑꯩꯅ ꯁꯨꯝ ꯀꯩꯅꯣ ꯃꯣꯏꯒ ꯄꯨꯜꯂꯀꯥꯟꯗ ꯑꯍꯥꯟꯕꯗ ꯐꯅꯤ ꯚꯤꯗꯤꯑꯣ ꯑꯃ ꯀꯩꯅꯣ ꯅꯝꯈ꯭ꯔꯦ꯫ ꯐꯅꯤ ꯚꯤꯗꯤꯑꯣꯁꯦ ꯁꯨꯝ ꯀꯩꯅꯣ ꯅꯝꯃꯛꯄꯒꯤ ꯀꯩꯅꯣ ꯈꯔ ꯀꯩꯅꯣ ꯂꯩꯔꯀꯥꯟꯁꯤꯗ ꯑꯩꯅ ꯐꯤꯂꯝꯁꯦ ꯁꯨꯃꯥꯏꯅ ꯗꯥꯏꯔꯦꯛ ꯐꯤꯂꯝ ꯑꯆꯧꯕ ꯅꯝꯒꯦ ꯍꯥꯏꯔꯁꯨ ꯄꯩꯁꯥꯁꯦ ꯌꯥꯝꯅ ꯈꯨꯗꯣꯡ ꯆꯥꯗꯕꯅ ꯃꯔꯝ ꯑꯣꯏꯔꯒ ꯑꯆꯧꯕꯁꯦ ꯅꯝꯕ ꯉꯝꯗꯕ꯫ ꯑꯗꯒꯤ ꯁꯣꯔꯠ ꯐꯤꯂꯝꯒꯨꯝꯕ ꯁꯨꯝ ꯅꯝꯕꯗꯒꯤ ꯍꯧꯔꯀꯥꯟꯗ ꯁꯨꯃꯥꯏꯅ ꯑꯃ ꯐꯤꯂꯝ, ꯁꯣꯔꯠ ꯐꯤꯂꯝꯗꯒꯤ ꯅꯝꯕ ꯁꯨꯝ ꯍꯧꯔꯦ꯫ ꯑꯗꯩ ꯁꯣꯔꯠ ꯐꯤꯂꯝꯗꯒꯤ ꯐꯤꯂꯝ ꯑꯆꯧꯕ ꯂꯥꯛꯈꯤꯕꯗꯤ ꯄ꯭ꯂꯥꯟꯕꯨꯗꯤ ꯂꯩꯔꯤ꯫ ꯑꯗꯒꯤ ꯑꯩꯈꯣꯏ ꯃꯣꯏꯒꯤ ꯂꯥꯏꯠꯀꯤ ꯑꯉꯥꯡꯈꯩꯒ ꯁꯨꯝ ꯑꯩꯈꯣꯏꯁꯦ ꯀꯩ ꯍꯥꯏꯅꯤ, ꯄꯨꯟꯅ ꯃꯣꯏꯒ ꯑꯃ ꯈꯨꯠ ꯁꯝꯅꯔꯒ ꯐꯤꯂꯝꯁꯦ ꯁꯨꯃꯥꯏꯅ ꯇꯧꯔꯒ ꯍꯧꯖꯤꯛꯐꯥꯎꯀꯤ ꯂꯦꯚꯦꯜꯁꯤꯗ ꯂꯥꯛꯆꯕ ꯀꯩꯅꯤ ꯉꯝꯕꯅꯦ꯫ ꯑꯗꯣ ꯑꯩ ꯃꯁꯤꯐꯥꯎꯗꯪ ꯊꯝꯖꯒꯦ꯫ ꯑꯩꯈꯣꯏꯒꯤ ꯉꯁꯥꯏꯒꯤ ꯕ꯭ꯔꯣ ꯒꯣꯔꯤ, ꯑꯩꯈꯣꯏꯒꯤ ꯕ꯭ꯔꯣꯁꯦ ꯉꯁꯥꯏꯒꯤ ꯆꯦꯅꯦꯜꯁꯤꯗ ꯑꯩꯅ ꯁꯨꯝ ꯌꯦꯡꯖꯕꯗ ꯉꯁꯥꯏꯒꯤꯁꯦ ꯃꯦꯖꯤꯛ ꯇ꯭ꯔꯤꯛꯀꯨꯝꯕ ꯇꯧꯕꯒꯤ ꯚꯤꯗꯤꯑꯣꯁꯨ ꯈꯔ ꯈꯔ ꯁꯨꯝ ꯊꯥꯒꯠꯄ ꯃꯥꯜꯂꯦꯀꯣ꯫ ꯑꯗꯣ ꯑꯩꯈꯣꯏ ꯍꯧꯖꯤꯛ ꯕ꯭ꯔꯣꯗꯒꯤ ꯑꯩꯈꯣꯏ ꯏꯟꯇꯔꯇꯦꯟꯃꯦꯟ ꯑꯣꯏꯅ ꯁꯨꯝ ꯃꯦꯖꯤꯛꯀꯤ ꯑꯥꯏꯇꯦꯝ ꯑꯃ ꯁꯨꯝ ꯂꯧꯖꯩ꯫ ꯑꯗꯣ ꯑꯩꯈꯣꯏ ꯕ꯭ꯔꯣꯁꯦ ꯃꯦꯖꯤꯛ ꯇꯧꯕꯩ ꯀꯥꯔꯠꯁꯨ ꯄꯥꯏꯔꯒ ꯑꯩꯈꯣꯏ ꯍꯧꯖꯤꯛ ꯕ꯭ꯔꯣꯗꯩ ꯃꯦꯖꯤꯛ ꯑꯥꯏꯇꯦꯝ ꯑꯃ ꯁꯨꯝ ꯌꯦꯡꯁꯤꯀꯣ꯫ ꯑꯩꯈꯣꯏ ꯕ꯭ꯔꯣꯁꯦ ꯀꯩꯅꯣ ꯃꯦꯖꯤꯛꯁꯦ ꯑꯩꯈꯣꯏ ꯏꯅꯥꯎꯗ ꯔꯦꯁꯟ ꯑꯣꯏꯅ ꯇꯧꯔꯒꯦ꯫ ꯌꯥꯏ꯫ ꯃꯥꯗꯤ ꯃꯦꯖꯤꯛꯁꯤꯌꯥꯟ ꯑꯃ ꯑꯣꯏꯕꯅꯤꯅ, ꯍꯥꯏꯗꯤ ꯑꯩꯈꯣꯏ ꯃꯁꯦꯟ ꯁꯨꯝ ꯇꯧꯅꯔꯕꯅꯤꯅ ꯃꯌꯥꯝꯅ ꯑꯇꯣꯞꯄ ꯁꯨꯝ ꯀꯧꯕꯁꯨ ꯅꯨꯡꯉꯥꯏꯇ꯭ꯔꯦ꯫ ꯑꯗꯨꯅ ꯔꯦꯁꯟ, ꯁꯤ ꯅꯪ ꯍꯥꯏꯐꯦꯠ ꯇꯣꯠꯂꯣ꯫ ꯑꯩ ꯁꯤ ꯍꯥꯏꯐꯦꯠ ꯊꯝꯕꯅꯦ꯫ ꯇꯣꯠꯂꯣꯕ? ꯊꯝꯃꯁꯤ꯫ ꯇꯣꯠꯂꯦꯀꯣ꯫ ꯇꯣꯠꯂꯀꯥꯟꯁꯤꯗ ꯅꯪꯅ ꯍꯥꯏꯇꯥꯔꯦꯅꯦꯀꯣ, ꯁꯨꯃꯥꯏꯅ ꯁꯨꯝ ꯃꯁꯤꯡ ꯁꯨꯝ ꯊꯤꯕ ꯑꯣꯏꯅꯀꯣ, ꯅꯪꯅ ꯊꯝꯅꯤꯡꯕ ꯃꯑꯣꯡꯗꯀꯣ ꯍꯥꯏꯇꯥꯔꯦ, ꯅꯪꯅ ꯊꯝꯅꯤꯡꯕ ꯃꯑꯣꯡꯗ ꯁꯤ ꯃꯁꯤꯡ ꯊꯤꯔꯒ ꯁꯤ ꯃꯊꯛꯇ ꯁꯨꯝ ꯊꯝꯖꯤꯜꯂꯣ꯫ ꯁꯨꯝ ꯊꯝꯖꯤꯜꯂꯣ꯫ ꯃꯊꯛ ꯊꯝꯃꯣꯕ? ꯑꯗꯨꯝ ꯊꯝꯖꯤꯜꯂꯣ, ꯃꯊꯛꯇ ꯑꯗꯨꯝ ꯊꯝꯖꯤꯜꯂꯣ꯫ ꯅꯪꯅ ꯊꯝꯅꯤꯡꯕ ꯖꯒꯥꯕꯨ ꯑꯗꯨꯝ ꯊꯝꯃꯣ꯫ ꯑꯣ, ꯑꯩꯅ ꯂꯦꯞꯅꯤꯡꯕ ꯀꯥꯟꯗ ꯂꯦꯞꯇꯣꯏꯅꯦꯕ? ꯂꯦꯞꯅꯤꯡꯕ ꯀꯥꯟꯗ ꯂꯦꯞꯇꯣꯏꯅꯦꯕ꯫ ꯌꯥꯕ? ꯌꯥꯔꯅꯤꯀꯣ? ꯍꯣꯡꯉꯔꯣꯏꯒꯦ? ꯅꯪ ꯁꯤ ꯂꯦꯞꯅꯤ ꯑꯩ ꯈꯪꯉꯦꯕ꯫ ꯅꯪ ꯍꯣꯡꯉꯔꯣꯏ? ꯁꯤ ꯁꯨꯡ ꯍꯣꯡꯉꯔꯣꯏꯀꯣ? ꯅꯪꯅ ꯍꯣꯡꯉꯔꯣꯏ ꯍꯥꯏꯕꯗꯣ ꯑꯩꯅ ꯀꯩꯅꯣ ꯈꯛ ꯄꯨꯔꯛꯑꯦꯕ꯫ ꯑꯩꯅ ꯁꯤ, ꯀꯩꯅꯣ, ꯁꯤꯒꯤ ꯅꯣꯠꯄꯦꯗ ꯑꯃꯈꯛ ꯄꯨꯔꯛꯑꯦꯕꯀꯣ꯫ ꯁꯤ ꯅꯣꯠꯄꯦꯗꯁꯤꯗ, ꯑꯩꯅ ꯁꯤ ꯅꯣꯠꯄꯦꯗ, ꯅꯪ ꯑꯩꯒꯤ ꯅꯣꯠꯄꯦꯗꯁꯤ ꯍꯦꯛ ꯍꯥꯡꯇꯣꯛꯄ ꯃꯇꯝꯗ ꯅꯪꯅ ꯁꯤꯒꯤ ꯃꯊꯛꯇ, ꯅꯪꯒꯤ ꯀꯥꯔꯗ ꯍꯦꯛ ꯃꯊꯛꯇ, ꯈ꯭ꯋꯥꯏ ꯃꯊꯛꯇ ꯂꯩꯕ ꯀꯥꯔꯗꯁꯦ ꯑꯩꯅ ꯌꯨꯝꯗꯒꯤ ꯈꯪꯉꯦꯕ꯫ ꯍꯥꯏꯗꯤ ꯃꯥꯅ ꯁꯤꯒꯤ ꯀꯥꯔꯗꯁꯤꯗ ꯂꯦꯞꯀꯅꯤ ꯍꯥꯏꯕꯁꯦ ꯑꯩꯅ ꯌꯨꯝꯗꯒꯤ ꯈꯪꯉꯒ ꯂꯥꯛꯑꯦꯕꯀꯣ꯫ ꯑꯗꯨ ꯑꯣꯏꯇꯥꯔꯒꯗꯤ ꯑꯩꯅ ꯁꯤꯗ ꯂꯦꯞꯀꯅꯤꯁꯦ? ꯁꯤ ꯂꯦꯞꯀꯅꯤꯁꯦ꯫ ꯍꯥꯡꯗꯣꯛꯑꯒꯦꯀꯣ꯫ Six of spade, six of spade ꯍꯥꯏꯀꯣ? ꯁ꯭ꯄꯦꯗꯁꯤꯗ ꯃꯥ ꯂꯦꯞꯀꯅꯤ ꯑꯩꯅ ꯈꯪꯉꯦꯀꯣ꯫ ꯑꯗꯨ ꯃꯌꯥꯝ ꯆꯨꯝꯕ꯭ꯔꯥ ꯆꯨꯝꯗꯕ꯭ꯔꯥ ꯌꯦꯡꯁꯤꯀꯣ ꯑꯝꯇ꯫ ꯑꯣꯟꯊꯣꯛꯑꯒꯦ꯫ ꯑꯩꯅ ꯂꯦꯞꯄꯗꯣ ꯁꯤꯗꯅꯦꯕ꯫ ꯍꯥꯡꯗꯣꯛꯑꯦ꯫ ꯆꯨꯝꯃꯦ ꯃꯌꯥꯝ, ꯍꯧꯖꯤꯛ ꯍꯥꯏꯗꯤ ꯕ꯭ꯔꯣꯅ ꯉꯁꯥꯏꯒꯤ ꯌꯨꯝꯗꯒꯤ ꯑꯩꯅ ꯂꯦꯞꯀꯗꯕ ꯖꯒꯥꯗꯣ ꯄ꯭ꯔꯤꯗꯤꯛ ꯇꯧꯔꯒ ꯂꯥꯛꯄꯗꯣ ꯑꯩꯈꯣꯏ ꯉꯁꯥꯏ ꯑꯩꯅ ꯊꯝꯕꯗꯣ ꯑꯣꯏꯔꯝꯃꯦ꯫ ꯂꯣꯏ ꯂꯣꯏꯁꯤꯟꯕꯤꯔꯣ ꯏꯕꯨꯡꯉꯣ, ꯍꯥꯏꯅ ꯍꯥꯏꯅ ꯃꯇꯝ ꯆꯪꯍꯜꯂꯣ꯫ ꯃꯤ ꯁꯦꯀꯦꯟ ꯂꯣꯏꯖꯒꯗꯕ ꯑꯉꯥꯡ ꯅꯪ ꯑꯃꯨꯛ ꯃꯇꯝ ꯑꯃꯨꯛ ꯆꯪꯍꯟꯕꯤꯔꯣ꯫ ꯔꯦꯁꯟ ꯇꯧꯔ ꯃꯝꯈꯤꯕꯅ ꯍꯥꯜꯂꯅꯤ, ꯑꯩ ꯋꯥ ꯈꯔ ꯉꯥꯡꯍꯧꯈꯤꯒꯦ ꯍꯥꯏꯕꯅꯤ ꯀꯩꯗꯧꯔꯒꯦ? ꯑꯣꯀꯦ, ꯍꯟꯗꯛꯁꯤꯅ ꯑꯩꯅ ꯇꯧꯗꯣꯏꯅꯦꯕꯀꯣ꯫ ꯉꯁꯥꯏꯒꯤ ꯁꯤꯁꯦ ꯃꯤꯛꯁ ꯇꯧꯕ ꯔꯨꯕꯤꯛꯁ ꯀ꯭ꯌꯨꯕꯅꯦꯕ꯫ ꯉꯁꯥꯏ ꯃꯤꯛꯁ ꯇꯧꯕ ꯔꯨꯕꯤꯛꯁ ꯀ꯭ꯌꯨꯕꯁꯦ ꯑꯩꯈꯣꯏ ꯕ꯭ꯔꯣꯗ ꯄꯤꯗꯣꯏꯅꯦꯕ꯫ ꯑꯗꯨꯗꯤ ꯑꯩꯈꯣꯏꯒꯤ ꯕ꯭ꯔꯣ ꯃꯅꯤ ꯑꯃꯁꯨꯡ ꯕ꯭ꯔꯣ ꯔꯕꯤꯅ ꯉꯁꯤ ꯏꯟꯇꯔꯚ꯭ꯌꯨ ꯋꯤꯠ ꯔꯦꯟꯁꯟ ꯄꯣꯠꯁꯪꯕꯝ ꯑꯦꯄꯤꯁꯣꯗ 2 ꯑꯁꯤꯗ ꯁꯔꯨꯛ ꯌꯥꯕꯤꯕꯒꯤꯗꯃꯛꯇ ꯕ꯭ꯔꯣꯁꯤꯡꯕꯨ ꯊꯥꯒꯠꯆꯔꯤ꯫ ꯑꯗꯨꯒ ꯃꯇꯨꯡ ꯇꯥꯔꯛꯄꯗꯁꯨ ꯑꯩꯈꯣꯏꯒꯤ ꯂꯩꯔꯤꯕ ꯑꯥꯔꯇꯤꯁꯄꯨ ꯑꯣꯏꯔꯣ, ꯑꯃꯕꯨ ꯑꯣꯏꯔꯣ, ꯇꯦꯂꯦꯟꯇꯦꯠ ꯂꯩꯕ ꯑꯣꯏꯔꯣ, ꯑꯃ ꯑꯣꯏꯔꯣ, ꯏꯟꯇꯔꯚ꯭ꯌꯨ ꯂꯧꯅꯕꯒꯤꯗꯃꯛꯇ ꯑꯩ ꯏꯁꯥꯅ ꯑꯗꯨꯝ ꯃꯊꯪ ꯃꯊꯪ ꯏꯟꯇꯔꯚ꯭ꯌꯨꯁꯨ ꯂꯧꯖꯔꯛꯀꯦ꯫ ꯑꯗꯨꯒ ꯑꯩꯈꯣꯏꯒꯤ ꯕ꯭ꯔꯣꯒꯤ ꯆꯦꯅꯦꯜ ꯒꯣ ꯔꯤꯌꯦꯛꯁꯤꯗꯁꯨ ꯁꯨꯡꯁꯣꯏ ꯁꯣꯏꯗꯅ ꯁꯕꯁꯀ꯭ꯔꯥꯏꯕ ꯇꯧꯕꯤꯔꯝꯃꯣ꯫ ꯑꯗꯨꯒ ꯃꯌꯥꯝ, ꯑꯩꯈꯣꯏꯒꯤ ꯉꯁꯤꯒꯤ ꯑꯣꯏꯅꯗꯤ ꯃꯌꯥꯝ ꯀꯥꯏꯅꯅꯕ ꯌꯥꯊꯪ ꯅꯤꯖꯒꯦ꯫ ꯃꯊꯪꯗ ꯑꯃꯨꯛ ꯊꯦꯡꯅꯔꯁꯤ꯫ ꯕꯥꯏ ꯕꯥꯏ꯫